ꯏꯆꯟ ꯆꯟ ꯀꯩꯅꯣꯅꯤꯗ, ꯑꯩꯈꯣꯏꯁꯤ ꯀ꯭ꯋꯦꯁꯆꯟ ꯑꯝꯇ ꯑꯩꯈꯣꯏ ꯍꯪꯅꯤꯡꯕ ꯂꯩ ꯄ꯭ꯔꯖꯥ ꯑꯃ ꯑꯣꯏꯅꯀꯣ꯫ ꯐꯔꯦ, ꯒꯣꯔꯃꯦꯟꯒꯤꯗꯒꯤ ꯂꯥꯛꯈꯤ ꯍꯥꯏꯔꯤꯕ ꯅꯣꯡꯃꯩꯁꯤꯡꯁꯤ ꯐꯥꯒꯠꯂꯒ ꯂꯥꯟꯁꯤ ꯂꯣꯏꯁꯤꯟꯕ ꯌꯥꯅꯤ ꯍꯥꯏꯇꯥꯔꯒꯗꯤ ꯄ꯭ꯔꯖꯥꯁꯤꯡꯅ ꯆꯦ ꯏꯟꯅꯔꯁꯦꯕꯀꯣ꯫ ꯍꯥ ꯇꯥꯃꯣ? ꯆꯦ ꯏꯟꯅꯔꯁꯦꯕ꯫ ꯐꯔꯦ, ꯒꯣꯔꯃꯦꯟꯒꯤ ꯄꯦꯟꯅꯅꯕꯗꯨ ꯄ꯭ꯔꯖꯥ ꯃꯌꯥꯝꯁꯤ ꯀꯩꯅꯣ ꯇꯧꯕ ꯌꯥꯕ ꯑꯩꯈꯣꯏ ꯇꯧꯅ, ꯀꯩꯁꯨ ꯑꯩꯒꯤ ꯑꯣꯄꯤꯅꯤꯌꯟ ꯁꯨꯝ ꯍꯥꯏꯖꯕꯅꯤꯀꯣ꯫ ꯄꯤꯔꯒꯦꯕ꯫ ꯑꯗꯨ ꯀꯨꯀꯤꯒꯤ ꯂꯩꯔꯤꯕ ꯏꯁꯇ꯭ꯔꯛꯆꯔꯁꯤꯅ ꯀꯔꯤ ꯍꯥꯏꯅ ꯑꯩꯈꯣꯏ ꯂꯧꯕꯤꯗꯣꯔꯤꯒꯦꯕ? ꯀꯨꯀꯤꯁꯤ ꯃꯣꯏ ꯅꯣꯡꯃꯩ ꯀꯥꯞꯍꯜꯂꯔꯣꯏ ꯍꯥꯏꯔꯥ? ꯅꯣꯡꯃꯩ ꯀꯥꯞꯍꯟꯕ ꯂꯦꯞꯍꯜꯂꯒꯦ ꯍꯥꯏꯔꯥ? ꯅꯠꯇ꯭ꯔꯒꯅ ꯄꯣꯂꯤꯇꯤꯀꯦꯜ ꯗꯥꯏꯂꯣꯒ, ꯃꯌꯥꯝꯅ ꯄꯣꯂꯤꯇꯤꯀꯦꯜ ꯗꯥꯏꯂꯣꯒ ꯇꯧꯕ ꯃꯊꯧ ꯇꯥꯏ, ꯃꯊꯧ ꯇꯥꯏ ꯍꯥꯏꯕꯁꯤ ꯆꯨꯝꯃꯦꯕ꯫ ꯋꯥꯔꯤ ꯑꯃ ꯁꯥꯟꯅꯕ, ꯄꯣꯂꯤꯇꯤꯀꯦꯜ ꯗꯥꯏꯂꯣꯒ ꯇꯧꯕ ꯍꯥꯏꯕꯁꯤ ꯇꯨ ꯃꯆ, ꯁꯤꯗꯤ ꯌꯥꯝ ꯃꯊꯧ ꯇꯥꯏꯌꯦꯕꯀꯣ꯫ ꯑꯗꯨ ꯀꯅꯥꯒ ꯁꯥꯟꯅꯗꯣꯏꯅꯣ? ꯂꯥꯜꯍꯧꯕ ꯀꯨꯀꯤꯒꯤ ꯇꯦꯔꯣꯔꯤꯁ ꯑꯣꯏꯔꯤꯕ ꯑꯉꯥꯡ ꯐꯥꯔꯤꯕ, ꯑꯉꯥꯡ ꯒꯦꯡ ꯔꯦꯞ ꯇꯧꯔꯤꯕ, ꯑꯉꯥꯡ ꯍꯥꯠꯂꯤꯕ, ꯀꯣ, ꯉꯁꯤ ꯈꯕꯔꯗ ꯌꯥꯎꯔꯤꯗꯨꯅꯤꯀꯣ꯫ ꯑꯩꯈꯣꯏꯒꯤ ꯁꯦ ꯆꯍꯤ 3ꯒꯤ ꯅꯤꯄꯥ ꯃꯆꯥ ꯀꯣ, ꯉꯁꯤ ꯄꯦꯄꯔꯗ ꯌꯥꯎꯔꯤꯁꯦ, ꯍꯦꯗꯂꯥꯏꯟ ꯇꯧꯔ ꯁꯥꯟꯅꯕꯗ ꯐꯣꯡꯉꯤꯁꯦ, ꯆꯍꯤ 3ꯒꯤ ꯅꯤꯄꯥ ꯃꯆꯥ ꯑꯗꯨ ꯃꯀꯣꯛꯇ ꯀꯥꯞꯄ, ꯊꯕꯥꯛꯇ ꯊꯥꯡꯅ ꯊꯤꯟꯕꯒꯤ ꯗꯥꯐꯝ ꯂꯩꯌꯦꯅ ꯉꯁꯤ ꯄ꯭ꯔꯦꯁ ꯍꯦꯗꯂꯥꯏꯟ ꯇꯧꯔ ꯐꯣꯡꯉꯤꯁꯦ꯫ ꯑꯁꯤ ꯀꯥꯞꯄꯒ ꯍꯥꯠꯇ꯭ꯔꯤꯉꯩ ꯃꯃꯥꯡꯗ ꯏꯆꯦ ꯏꯆꯟ ꯑꯉꯥꯡ ꯃꯆꯥ ꯃꯆꯥꯁꯤꯡꯗ ꯇꯧꯔꯝꯒꯗꯕ ꯇꯣꯔꯆꯔ, ꯑꯣꯠꯂꯝꯒꯗꯕ, ꯅꯩꯔꯝꯒꯗꯕ ꯃꯌꯥꯝꯁꯤꯡꯁꯦ ꯑꯩꯈꯣꯏ ꯑꯃꯨꯛꯇꯪ ꯏꯃꯥꯖꯤꯟ ꯇꯧꯔ ꯌꯦꯡꯁꯦꯕꯀꯣ꯫ ꯏꯃꯥꯖꯤꯟ ꯇꯧꯔ ꯌꯦꯡꯁꯦꯕ꯫ ꯃꯗꯨꯒꯤ ꯑꯣꯏꯕ ꯄꯣꯠꯁꯛꯁꯦ ꯀꯩꯅꯣꯗꯒꯤ ꯑꯩꯈꯣꯏꯒꯤ ꯁꯤꯚꯤꯂꯤꯌꯥꯟꯁꯤꯡꯅ ꯄꯥꯏꯈꯤꯕ ꯅꯣꯡꯃꯩ ꯈꯔꯁꯦ ꯐꯥꯒꯠꯂꯀꯥꯟꯗ ꯃꯗꯨ ꯀꯣꯛꯇꯣꯔꯤꯕ꯭ꯔꯕ? Then ꯑꯩꯈꯣꯏꯅ ꯍꯥꯏꯅꯤꯡꯉꯤꯁꯤꯅ ꯃꯩꯇꯩꯒꯤ ꯁꯤꯚꯤꯂꯤꯌꯥꯟꯅ ꯄꯥꯏꯔꯤꯕ ꯅꯣꯡꯃꯩꯁꯦ ꯀꯃꯥꯏꯅ ꯄꯥꯏꯈꯤꯕꯅꯣ? ꯁꯤꯃꯁꯨ ꯀ꯭ꯋꯦꯁꯆꯟ ꯑꯣꯏꯅ ꯑꯃ ꯆꯪꯉꯦꯕ ꯇꯥꯃꯣꯀꯣ꯫ ꯑꯩꯈꯣꯏ ꯄ꯭ꯔꯖꯥꯁꯤꯅ ꯄꯥꯏꯔꯤꯕ, ꯁꯤꯚꯤꯂꯤꯌꯥꯟꯁꯤꯡꯅ ꯄꯥꯏꯔꯤꯕ ꯅꯣꯡꯃꯩꯁꯦ ꯀꯃꯥꯏꯅ ꯄꯥꯏꯈꯤꯕꯅꯣ? ꯃꯦꯒꯤ ꯇꯥꯔꯤꯛ 3ꯗꯒꯤ ꯀꯨꯀꯤꯁꯤꯡꯅ ꯍꯧꯔꯛꯈꯤꯕ ꯂꯥꯟꯁꯤ ꯉꯁꯤ ꯐꯥꯎꯕꯗ ꯅꯣꯡꯃꯩ ꯀꯥꯞꯄ ꯃꯇꯝꯗ ꯀꯨꯀꯤꯁꯤꯡꯅ ꯀꯥꯞꯄꯛꯏꯕ ꯕꯣꯝ, ꯗ꯭ꯔꯣꯟ ꯕꯣꯝ, ꯁ꯭ꯅꯥꯏꯄꯔ, ꯑꯗꯒꯤ ꯋꯥꯠꯑꯦꯚꯔ, ꯑꯦꯅꯤ ꯀꯥꯏꯟ ꯑꯣꯐ ꯑꯩꯈꯣꯏꯒꯤ ꯁꯣꯐꯤꯁꯇꯤꯀꯦꯠ ꯒꯟ ꯃꯌꯥꯝ ꯑꯃ ꯉꯁꯤ ꯂꯦꯞꯇꯅ ꯀꯥꯞꯄꯤꯕ ꯅꯣꯡꯃꯩꯁꯤꯡꯁꯦ, ꯃꯁꯤꯅ ꯀꯥꯏ ꯂꯥꯛꯄꯅꯣ? ꯃꯗꯨꯒꯨꯝꯕ ꯃꯌꯥꯝꯗꯨ ꯗꯤꯐꯦꯟ ꯇꯧꯅꯕꯒꯤꯗꯃꯛ, ꯉꯥꯛꯁꯦꯟꯅꯕꯒꯤꯗꯃꯛꯇ ꯑꯁꯤ ꯑꯣꯅꯔꯦꯕꯜ ꯆꯤꯐ ꯃꯤꯅꯤꯁꯇꯔ ꯅꯠꯇ꯭ꯔꯒꯅ ꯍꯣꯝ ꯃꯤꯅꯤꯁꯇꯔꯁꯦ ꯃꯃꯥꯡꯗ ꯄꯤꯈꯤꯕ ꯁ꯭ꯇꯦꯠꯃꯦꯟ ꯄꯟꯈ꯭ꯔꯦ ꯀꯩꯅꯣ꯫ ꯃꯅꯤꯄꯨꯔꯒꯤ ꯅꯍꯥꯁꯤꯡꯅ ꯉꯁꯤ ꯅꯣꯡꯃꯩ ꯄꯥꯏꯈ꯭ꯔꯤꯁꯦ ꯇꯁꯦꯡꯅ ꯂꯩꯔꯤꯕ ꯐꯤꯕꯝꯁꯦ ꯃꯁꯥ ꯀꯟꯖꯅꯕꯒꯤꯗꯃꯛꯇ ꯄꯥꯏꯈꯤꯕ ꯀꯩꯅꯣꯅꯤ, ꯅꯣꯡꯃꯩꯅꯤ ꯀꯣ꯫ ꯑꯗꯨ ꯃꯣꯏ ꯇꯣꯉꯥꯟꯅ ꯀ꯭ꯔꯥꯏꯝ ꯇꯧꯅꯕꯒꯤꯗꯃꯛ ꯄꯥꯏꯈꯤꯕ ꯅꯣꯡꯃꯩꯗꯤ ꯅꯠꯇꯦꯅ ꯃꯣꯏ ꯉꯁꯥꯏ ꯍꯥꯏꯔꯦ ꯀꯩꯅꯣ, ꯒꯣꯔꯃꯦꯟ ꯇꯥꯃꯣ꯫ ꯑꯩꯈꯣꯏꯅ ꯍꯥꯏꯕ ꯅꯠꯇꯦ ꯀꯩꯅꯣ꯫ ꯑꯗꯨ ꯍꯥꯏꯔꯒ ꯑꯃꯨꯛ ꯉꯁꯥꯏ ꯑꯣꯟꯁꯤꯜꯂꯀꯥꯟꯗ ꯑꯩꯈꯣꯏꯗ ꯑꯇꯝꯅꯅ ꯇꯧꯔꯤꯕ ꯊꯕꯛꯁꯤꯗꯗꯤ ꯀ꯭ꯋꯦꯁꯆꯟ ꯃꯌꯥꯝ ꯂꯩꯌꯦꯕ, ꯏꯆꯟ ꯆꯟ ꯀꯣ꯫ ꯑꯗꯣ ꯑꯩꯈꯣꯏꯅ ꯍꯧꯖꯤꯛ ꯍꯥꯏꯅꯤꯡꯉꯤꯁꯤꯅ, ꯐꯥꯔꯁ ꯊꯤꯡ, ꯋꯥꯔꯤ ꯁꯥꯟꯅꯁꯤ, ꯋꯥꯔꯤ ꯁꯥꯟꯅꯕꯒꯤ ꯔꯨꯝ ꯄꯤꯌꯨ ꯅꯠꯇ꯭ꯔꯒꯅ ꯁꯥꯟꯅꯕꯒꯤ ꯂꯝꯕꯤ ꯄꯤꯌꯨ ꯍꯥꯏꯗꯅ ꯌꯨꯅꯤꯌꯟ ꯍꯣꯝ ꯃꯤꯅꯤꯁꯇꯔꯅ ꯃꯃꯥꯡꯒꯤ ꯑꯣꯛꯇꯣꯕꯔꯒꯤ ꯇꯥꯔꯤꯛ 15ꯗ ꯗꯦꯜꯂꯤꯗ ꯀꯧꯔꯒ ꯀꯨꯀꯤꯒꯤ MLA, ꯅꯥꯒꯥꯒꯤ MLA, ꯃꯩꯇꯩꯒꯤ MLA ꯀꯥꯏꯅ ꯗꯤꯚꯥꯏꯠ ꯇꯧꯔꯒ ꯁꯥꯟꯅꯈꯤꯕ ꯋꯥꯔꯤꯗꯣ, ꯑꯗꯨꯗ ꯅꯣꯡꯉꯥꯜꯂꯒ ꯑꯦꯅꯤ ꯄ꯭ꯔꯦꯁ ꯃꯦꯗꯤꯌꯥꯗ ꯀꯨꯀꯤꯒꯤ MLAꯁꯤꯡꯅ ꯑꯩꯈꯣꯏꯗꯤ ꯃꯩꯇꯩꯒꯤ MLAꯁꯤꯡ ꯋꯥꯔꯤ ꯁꯥꯟꯅꯈꯤꯕ ꯂꯩꯇꯦ꯫ ꯌꯥꯝ ꯀ꯭ꯂꯤꯌꯥꯔ ꯑꯣꯏꯅ ꯍꯥꯏꯈ꯭ꯔꯦ ꯇꯥꯃꯣꯀꯣ, ꯅꯝꯕꯔ 1꯫ ꯅꯝꯕꯔ 2, ꯑꯩꯈꯣꯏꯒꯤ MLAꯁꯤꯡ ꯌꯥꯎꯔꯕ MLAꯁꯤꯡꯅ ꯀꯔꯤ ꯍꯥꯏ? ꯁꯥꯟꯅꯔꯤꯕ ꯁ꯭ꯇꯦꯞꯁꯦ, ꯑꯍꯥꯟꯕ ꯁ꯭ꯇꯦꯞꯁꯦ ꯄꯣꯖꯤꯇꯤꯚ ꯂꯩ, ꯌꯥꯝꯅ ꯃꯥꯏ ꯄꯥꯛꯄ ꯂꯝꯕꯤ ꯑꯃ ꯑꯣꯏꯒꯅꯤ ꯍꯥꯏ꯫ ꯑꯗꯨ ꯇꯥꯔꯒꯗꯤ ꯑꯩꯈꯣꯏ ꯏꯁꯥ ꯑꯦꯔꯤꯌꯥꯁꯤꯗ ꯁꯥꯟꯅꯔꯤꯕ ꯔꯣꯜꯁꯤ ꯀꯔꯤꯅꯣ ꯍꯥꯏꯕ ꯀ꯭ꯋꯦꯁꯟ ꯂꯥꯛꯑꯦꯕ ꯑꯩꯈꯣꯏꯗꯀꯣ꯫ ꯁꯤꯁꯦ ꯉꯥꯡꯅꯔꯁꯦ ꯍꯧꯖꯤꯛ ꯏꯆꯟ ꯆꯟꯀꯣ꯫ ꯑꯗꯨ ꯇꯥꯔꯒꯗꯤ ꯀꯨꯀꯤꯁꯤꯡꯅ ꯍꯣꯝ ꯃꯤꯅꯤꯁꯇꯔꯅ ꯀꯧꯔꯒ ꯋꯥꯔꯤ ꯁꯥꯟꯅꯈꯤꯕ ꯅꯨꯃꯤꯠꯇꯨꯗ ꯉꯁꯤ ꯐꯥꯎꯕꯗ ꯀꯨꯀꯤꯁꯤꯡ ꯆꯠꯊꯔꯤꯕ ꯀ꯭ꯔꯥꯏꯝ ꯃꯌꯥꯝꯁꯤꯡꯁꯦ ꯃꯁꯤꯡ ꯌꯥꯝ ꯌꯥꯝꯃꯒꯦꯕ? ꯃꯗꯨꯗ MLAꯁꯤꯡꯅ ꯂꯧꯈꯤꯕ ꯗꯥꯏꯇ ꯀꯩ ꯂꯧꯈꯤꯒꯦꯕ? ꯀꯨꯀꯤ MLAꯁꯤꯡ ꯂꯧꯈꯤꯕ ꯗꯥꯏꯇꯗꯣ꯫ ꯑꯗꯨ ꯍꯣꯝ ꯃꯤꯅꯤꯁꯇꯔꯅ ꯃꯗꯨꯗ ꯀꯩ ꯇꯧꯕꯤꯔꯒꯦꯕ ꯍꯧꯖꯤꯛ ꯐꯥꯎꯕꯗ? ꯅꯠꯇ꯭ꯔꯥ? ꯑꯗꯨ ꯇꯥꯔꯗꯤ ꯍꯧꯖꯤꯛ ꯂꯥꯛꯏꯕ ꯏꯁꯨꯁꯤꯗꯩꯗ ꯑꯩꯈꯣꯏ ꯍꯥꯏꯅꯤꯡꯉꯤꯅ ꯃꯥꯁ ꯀꯣꯝꯕꯤꯡ ꯑꯣꯄꯔꯦꯁꯟ ꯇꯧꯕ ꯍꯥꯏꯔꯣ, ꯑꯩꯈꯣꯏꯗꯅꯤ ꯑꯇꯝ ꯇꯥꯟꯅꯗꯣꯏꯁꯤꯀꯣ꯫ ꯍꯧꯖꯤꯛ ꯆꯤꯡꯒꯤ ꯑꯦꯔꯤꯌꯥꯗ ꯑꯩꯈꯣꯏ ꯑꯥꯐꯁꯄꯥ ꯊꯝꯖꯤꯟꯗꯅ ꯑꯗꯨꯝ ꯆꯂꯥꯏꯔꯤꯕꯅꯤ꯫ ꯑꯗꯨ ꯃꯣꯏꯅ ꯃꯗꯨꯗꯩꯗ ꯃꯣꯏꯅ ꯈꯨꯗꯣꯡꯆꯥꯕ ꯈꯔ ꯂꯧꯔꯤꯁꯤꯅ ꯀꯩꯅꯣ ꯍꯥꯏ ꯇꯥꯔꯒꯗꯤ, ꯁꯨ ꯇꯧꯕꯒꯤ ꯅꯃꯥꯗ ꯂꯩꯕꯗꯨꯅ ꯑꯩꯈꯣꯏ ꯑꯥꯐꯁꯄꯥꯒꯤ ꯑꯣꯏꯕ ꯆꯠꯁꯤ ꯑꯩꯈꯣꯏ ꯑꯦꯛ ꯇꯧꯕ ꯌꯥꯗꯕꯅꯤ ꯀꯥꯏꯅ ꯔꯨꯃꯔ ꯉꯥꯡꯅꯔꯛꯄꯅꯤꯀꯣ꯫ ꯑꯗꯨꯗꯤ ꯁꯨꯒꯤ ꯅꯃꯥꯗ ꯃꯤꯆꯝ ꯁꯤꯚꯤꯂꯤꯌꯟ ꯃꯌꯥꯝ ꯁꯨꯝ ꯍꯥꯠꯀꯅꯤ, ꯁꯨꯝ ꯍꯥꯠꯀꯅꯤ, ꯁꯨꯝ ꯍꯥꯠꯍꯟꯒꯅꯤ, ꯁꯨꯝ ꯍꯥꯠꯍꯟꯒꯅꯤ ꯍꯥꯏ ꯇꯥꯔꯒꯗꯤ ꯑꯗꯥꯏ ꯑꯦꯔꯤꯌꯥꯗꯨꯗ ꯇꯝꯃꯣ꯫ ꯑꯗꯨꯗꯤ ꯀꯅꯥꯅ ꯀꯔꯝꯕ ꯐꯦꯃꯤꯂꯤꯅ, ꯀꯔꯝꯕ ꯃꯃꯥ ꯃꯆꯥꯅ, ꯀꯔꯝꯕ ꯃꯆꯤꯟ ꯃꯅꯥꯎꯅ, ꯀꯔꯝꯕ ꯉꯁꯥꯏꯒꯤ ꯃꯔꯤ ꯕꯥꯔꯤ ꯁꯝꯕꯅ ꯀꯃꯥꯏꯅ ꯈꯥꯡꯉꯝꯃꯛꯇꯣꯔꯤꯕ? ꯃꯗꯨꯒ ꯃꯃꯥꯡꯗ ꯑꯩꯈꯣꯏꯅ ꯇ꯭ꯔꯤꯄꯨꯔꯥꯗ ꯇꯝꯃꯣ, ꯑꯩꯈꯣꯏꯅ ꯎꯖꯕ ꯃꯇꯝꯗ, ꯇ꯭ꯔꯤꯄꯨꯔꯥꯒꯤꯗ ꯀꯩꯅꯣ, ꯁꯕꯖꯦꯛ ꯇꯨ ꯀꯔꯦꯛꯁꯟ, ꯌꯨꯅꯤꯌꯟ ꯍꯣꯝ ꯃꯤꯅꯤꯁꯇꯔꯅ ꯃꯣꯏꯒꯤ ꯍꯣꯝ ꯀꯃꯤꯡ ꯁꯦꯔꯃꯣꯅꯤ ꯄꯥꯡꯊꯣꯛꯄ ꯃꯇꯝꯗ 500 ꯀꯦꯗꯔꯁ ꯃꯣꯏꯒꯤ welcome ꯇꯧꯕ ꯃꯇꯝꯗ ꯃꯥꯅ ꯄꯤꯈꯤꯕ ꯁ꯭ꯄꯤꯆꯇ ꯌꯥꯎꯈ꯭ꯔꯤꯁꯦ, ꯅꯣꯔꯠ ꯏꯁꯀꯤ ꯃꯅꯨꯡꯗ ꯈ꯭ꯋꯥꯏꯗꯒꯤ ꯆꯥꯎꯕ ꯂꯥꯜꯍꯧꯕ ꯂꯨꯞ ꯑꯃ ꯈꯛꯇ ꯉꯥꯏꯔꯦ, ꯑꯩꯈꯣꯏ ꯁꯥꯗꯧꯗ ꯉꯥꯏꯔꯦ ꯍꯥꯏꯕ ꯃꯥ ꯐꯣꯡꯗꯣꯛꯈ꯭ꯔꯦ ꯁ꯭ꯄꯤꯆꯅꯀꯣ꯫ ꯑꯗꯨ ꯇꯥꯔꯒꯗꯤ ꯃꯣꯏꯗ ꯍꯤꯗꯟ ꯑꯦꯖꯦꯟꯗꯥ ꯑꯃ ꯂꯩꯔ ꯄꯨꯔꯤꯑꯕ, ꯏꯆꯝ ꯆꯝꯅꯀꯣ꯫ ꯑꯗꯨꯒꯨꯝꯕ ꯃꯌꯥꯝꯗꯣ ꯌꯥꯅ ꯍꯣꯠꯅꯕ, ꯉꯝꯅ ꯍꯣꯠꯅꯕ ꯃꯇꯝꯗ ꯁꯤꯚꯤꯂꯤꯌꯟ ꯈꯔ ꯁꯤꯒꯤ ꯁꯤꯖꯔꯁꯅꯨ, ꯁꯤꯚꯤꯂꯤꯌꯟ ꯈꯔ ꯃꯥꯡꯒꯦ ꯃꯥꯡꯖꯔꯁꯅꯨ ꯈꯟꯕ ꯐꯤꯕꯝꯗ ꯂꯥꯛꯄꯒꯤ ꯊꯕꯛꯇꯨꯗꯤ ꯇꯝꯃꯣ꯫ ꯑꯗꯨꯗꯤ ꯑꯩꯈꯣꯏ ꯀꯅꯥꯅ ꯍꯧꯖꯤꯛꯀꯤ ꯂꯩꯔꯤꯕ ꯑꯉꯥꯡ ꯏꯅꯣꯁꯦꯟ ꯑꯍꯨꯝꯁꯤꯒꯤ ꯑꯣꯏꯕ ꯄꯣꯠꯇ ꯍꯧꯖꯤꯛ ꯃꯤꯌꯥꯝꯅ ꯍꯥꯏꯅꯔꯤꯗꯨꯅꯤ ꯇꯥꯃꯣ꯫ ꯑꯉꯥꯡ ꯅꯨꯄꯤ ꯃꯆꯥ ꯑꯃ ꯌꯥꯎꯔꯤ ꯄꯣꯠꯇꯣ ꯑꯩꯈꯣꯏ ꯁꯕꯖꯦꯛ ꯇꯨ ꯀꯔꯦꯛꯁꯟ ꯔꯤꯄꯣꯔꯠꯇ ꯅꯠꯇ꯭ꯔꯒ ꯚꯥꯏꯔꯦꯜ ꯀꯩꯅꯣꯗ ꯆꯪꯉꯛꯄ ꯃꯇꯝꯗ ꯍꯟꯖꯟ ꯍꯟꯖꯟꯅ ꯔꯦꯞ ꯇꯧꯕꯤꯔꯀꯥꯟꯗ ꯆꯩꯊꯦꯡ ꯃꯌꯥꯝ ꯄꯤꯕꯒꯤ ꯑꯩꯈꯣꯏ ꯔꯤꯄꯣꯔꯠ ꯐꯪꯉꯤ ꯇꯥꯃꯣꯀꯣ꯫ ꯁꯤꯒꯨꯝꯕ ꯇꯧꯔꯤꯕ ꯃꯤꯁꯤꯡꯁꯤ ꯁꯨꯗ ꯂꯩꯕꯅꯤ ꯍꯥꯏꯔꯀꯥꯟꯗ ꯈꯨꯠ ꯊꯥꯕ ꯌꯥꯗꯕ ꯃꯑꯣꯡ ꯁꯨꯝ ꯂꯥꯛꯇꯥꯔꯒꯗꯤ ꯇꯥꯃꯣ, ꯑꯗꯨꯗꯤ ꯀꯃꯥꯏꯅ ꯑꯩꯈꯣꯏ ꯀꯃꯥꯏꯅ ꯗꯤꯁꯤꯖꯟ ꯂꯧꯗꯣꯔꯤꯒꯦꯕ? ꯑꯗꯨ ꯇꯥꯔꯒꯗꯤ ꯉꯁꯥꯏ ꯑꯦꯔꯤꯌꯥꯁꯤꯗ ꯑꯩꯈꯣꯏ ꯍꯥꯏꯖꯅꯤꯡꯉꯤ ꯏꯆꯟ ꯆꯟ, ꯏꯁꯨ ꯗꯦꯠ ꯂꯩꯔꯤꯕ ꯐꯤꯕꯝꯁꯤꯗ ꯃꯅꯤꯄꯨꯔꯒꯤ ꯃꯩꯇꯩ, ꯄꯥꯔꯇꯤꯀꯨꯂꯔ ꯃꯩꯇꯩꯁꯤꯡꯗ ꯁꯦꯟꯇꯔꯒꯤ ꯂꯩꯔꯤꯕ ꯂꯩꯉꯥꯛꯁꯤꯅ ꯀꯔꯤꯒꯨꯝꯕ ꯈꯔ ꯃꯤꯠꯌꯦꯡ ꯈꯔ ꯊꯝꯃꯦ꯫ ꯃꯁꯤ ꯂꯩꯔꯤꯕ BJP ꯋꯥ ꯅꯠꯇꯦ, ꯀꯪꯒ꯭ꯔꯦꯁ ꯋꯥ ꯅꯠꯇꯦ, ꯐ꯭ꯔꯣꯝ ꯁꯤꯟꯁ ꯀꯪꯒ꯭ꯔꯦꯁꯅ ꯄꯥꯜꯂꯤꯉꯩ ꯃꯇꯝꯗꯁꯨ ꯃꯉꯥꯏ, ꯑꯩꯈꯣꯏꯒꯤ ꯂꯩꯔꯤꯕ ꯑꯩꯈꯣꯏꯒꯤ ꯐꯨꯔꯨꯞꯁꯦ ꯅꯝꯊꯅꯕ, ꯅꯝꯁꯤꯟꯅꯕ, ꯑꯦꯠ ꯑꯦꯅꯤ ꯀꯣꯁ ꯊꯨꯗꯦꯛꯅꯕ, ꯑꯩꯈꯣꯏꯒꯤ ꯑꯣꯏꯕ ꯄꯣꯠꯁꯦ ꯌꯨꯅꯤꯇꯤ ꯑꯣꯏꯗꯅꯕ ꯀꯔꯤꯒꯨꯝꯕ ꯃꯣꯏꯒꯤ ꯑꯐꯣꯡꯕ ꯑꯔꯣꯟꯕ ꯂꯥꯂꯣꯡ ꯈꯔ ꯆꯠꯊꯔꯦ ꯍꯥꯏꯕꯁꯤꯃꯗꯤ ꯇꯥꯃꯣ ꯍꯧꯖꯤꯛ ꯂꯥꯛꯏꯕ ꯐꯤꯕꯝꯗ ꯑꯩꯈꯣꯏ ꯀꯟꯐꯥꯔꯝ ꯑꯣꯏꯔꯦꯕ꯫ ꯏꯇꯥꯎꯀꯣ, ꯍꯥꯏꯇꯥꯔꯦ ꯍꯧꯖꯤꯛ ꯂꯩꯔꯤꯕ ꯐꯤꯕꯝꯁꯤꯗ ꯑꯩꯈꯣꯏꯅ ꯈꯪꯒꯗꯧꯕꯁꯤ ꯂꯥꯛꯈ꯭ꯔꯤꯕ ꯈꯨꯠꯂꯥꯏ ꯈꯔ, ꯄꯥꯏꯅꯈ꯭ꯔꯤꯕ ꯈꯨꯠꯂꯥꯏ ꯈꯔꯗꯨ ꯄꯥꯏꯔꯛꯑꯒ ꯂꯧꯈꯠꯂꯀꯥꯟꯗ ꯁꯥꯟꯇꯤ ꯄꯨꯔꯛꯀꯗꯕꯅꯤ ꯍꯥꯏꯇꯥꯔꯒꯗꯤ ꯑꯩꯈꯣꯏ ꯑꯦꯒ꯭ꯔꯤꯃꯦꯟ ꯇꯧꯅꯔꯁꯤ, ꯗꯤꯜ ꯇꯧꯅꯔꯁꯦꯕ ꯇꯥꯃꯣ꯫ ꯑꯦꯒ꯭ꯔꯤꯃꯦꯟ ꯗꯤꯜ ꯇꯧꯅꯔꯁꯤ꯫ ꯀꯨꯀꯤꯅ ꯂꯥꯛꯈꯤꯕ ꯈꯨꯠꯂꯥꯏꯁꯤꯡꯗꯣ ꯃꯃꯥꯡꯗ ꯊꯝꯍꯟꯕꯤꯔꯣ꯫ ꯀꯨꯀꯤꯅ ꯑꯃꯨꯛ ꯍꯟꯅ ꯅꯣꯡꯃꯩ ꯀꯥꯞꯍꯜꯂꯣꯏ ꯍꯥꯏꯕ ꯊꯥꯖꯕꯗꯣ ꯄꯤꯍꯟꯕꯤꯔꯣ ꯁꯔꯀꯥꯔꯗ꯫ ꯀꯣ, ꯑꯗꯨꯒ ꯃꯩꯇꯩꯁꯤꯡꯒꯤ ꯏꯆꯤꯜ ꯏꯅꯥꯎ ꯃꯌꯥꯝꯅ ꯂꯥꯛꯈꯤꯕ ꯈꯨꯠꯂꯥꯏꯁꯤꯡꯗꯣ ꯂꯩꯔꯤꯕ ꯂꯣꯀꯦꯜ MLA ꯄꯥꯏꯔꯤꯕꯁꯤꯡꯅ ꯗꯥꯏꯇ ꯂꯧꯕꯤꯌꯨ꯫ ꯇꯥꯃꯣꯀꯣ, ꯐꯣꯟ ꯑꯃ ꯍꯦꯛꯇ ꯉꯥꯡꯅꯔꯁꯦꯕꯀꯣ꯫ ꯑꯗꯨꯒ ꯃꯣꯏ ꯗꯥꯏꯇ ꯂꯧꯕꯗꯤ ꯉꯝꯗ꯭ꯔꯒ ꯑꯩꯈꯣꯏꯒꯤ ꯃꯩꯇꯩꯁꯤꯡ ꯅꯠꯇ꯭ꯔꯒ ꯄꯥꯔꯇꯤꯀꯨꯂꯔ ꯅꯣꯡꯃꯩ ꯂꯥꯛꯏꯁꯤ ꯑꯩꯈꯣꯏ ꯃꯩꯇꯩ ꯈꯛꯇ ꯂꯥꯛꯄ꯭ꯔꯅꯦ? ꯆꯤꯡꯗꯒꯤ ꯉꯁꯤ ꯃꯣꯏ ꯀꯣꯝꯕꯤꯡ ꯑꯣꯄꯔꯦꯁꯟ ꯇꯧꯔꯒ ꯐꯥꯔꯦ, ꯃꯣꯏꯒꯤ ꯆꯤꯡꯗꯒꯤ ꯉꯁꯤ ꯅꯣꯡꯃꯩ ꯐꯥꯔꯦ, ꯐꯥꯔꯦ, ꯐꯥꯔꯦ ꯍꯥꯏꯁꯤꯕꯨ ꯉꯔꯥꯡ ꯅꯍꯥꯟꯒꯤ ꯀꯩꯅꯣꯅ ꯁꯦ CRPFꯅ ꯀꯥꯞꯄ ꯀꯥꯟꯗ ꯁꯤꯔꯤꯕ ꯃꯣꯏ ꯀꯨꯀꯤꯒꯤ ꯇꯦꯔꯣꯔꯤꯁ 10ꯗꯨ ꯑꯗꯨꯅ ꯄꯥꯏꯔꯤꯕ ꯅꯣꯡꯃꯩꯁꯤ ꯒꯚꯔꯟꯃꯦꯟꯠꯅ ꯂꯥꯛꯈꯤꯕ ꯅꯣꯡꯃꯩ ꯅꯠꯇ꯭ꯔꯦ, ꯁꯤ ꯎꯠꯂꯛꯏ ꯄ꯭ꯔꯃꯥꯟ ꯅꯠꯇꯕꯀꯣ꯫ ꯑꯗꯨ ꯆꯤꯡꯒꯤ ꯑꯦꯔꯤꯌꯥꯗ, ꯆꯨꯔꯆꯥꯟꯄꯨꯔ ꯑꯦꯔꯤꯌꯥꯗ, ꯀꯥꯡꯄꯣꯛꯄꯤꯒꯤ ꯑꯦꯔꯤꯌꯥꯗ, ꯇꯃꯦꯡꯂꯣꯡ ꯃꯣꯔꯦꯗꯒꯤ ꯁꯕ ꯗꯤꯕꯤꯖꯟꯒꯤ ꯑꯦꯔꯤꯌꯥ ꯃꯅꯨꯡꯗ ꯂꯥꯛꯈꯤꯕ ꯈꯨꯠꯂꯥꯏ ꯃꯌꯥꯝ, ꯆꯤꯡꯒꯤ ꯑꯦꯔꯤꯌꯥꯗ ꯂꯥꯛꯈꯤꯕ ꯈꯨꯠꯂꯥꯏ ꯃꯌꯥꯝꯁꯤꯡꯗꯣ ꯃꯗꯨꯗꯤ ꯀꯃꯥꯏꯅ ꯇꯧꯔꯦ? ꯆꯨꯔꯆꯥꯟꯄꯨꯔꯒꯤ ꯒꯟ ꯍꯥꯎꯁꯇꯒꯤ ꯂꯥꯛꯈꯤꯕ ꯅꯣꯡꯃꯩ ꯃꯌꯥꯝꯁꯤꯡꯗꯣ ꯑꯍꯣꯡꯕ ꯄꯣꯠꯅꯤ, ꯅꯠꯇ꯭ꯔꯥ? ꯒꯚꯔꯟꯃꯦꯟꯠꯇꯒꯤ ꯅꯠꯇꯅ ꯇꯣꯉꯥꯟꯕ ꯗꯨꯀꯥꯟꯗꯒꯤ ꯐꯥꯎꯗ ꯂꯥꯛꯈꯤꯕ ꯅꯣꯡꯃꯩ ꯃꯌꯥꯝꯁꯤꯡꯁꯦ ꯇꯥꯃꯣ, ꯍꯧꯖꯤꯛ ꯀꯩꯅꯣ, ꯉꯁꯤ ꯒꯚꯔꯟꯃꯦꯟꯠꯅ ꯀꯩ ꯐꯥꯒꯠꯄ ꯌꯥꯎꯔꯦ? ꯉꯁꯤ ꯐꯥꯎꯗ ꯃꯣꯏꯅ ꯐꯥꯔꯤꯕ ꯅꯣꯡꯃꯩ ꯃꯌꯥꯝꯁꯤꯡꯁꯤ ꯗꯕꯜ ꯕꯦꯔꯦꯜ ꯈꯔ, ꯑꯗꯒꯤ ꯃꯣꯏꯅ ꯂꯣꯀꯦꯜ ꯃꯦꯗ ꯁꯥꯔꯤꯕ ꯄꯣꯝꯄꯤ ꯕꯣꯝ ꯈꯔ, ꯍꯣꯠꯅꯕ ꯍꯣꯠꯅꯕ ꯈꯔ ꯇꯧꯕꯀꯣ, ꯁꯤꯖꯤꯟꯅꯕ ꯌꯥꯗꯕ ꯈꯔ꯫ ꯑꯗꯣ ꯃꯩꯇꯩꯒꯤ ꯂꯩꯔꯤꯕ ꯄꯥꯔꯇꯤꯀꯨꯂꯔ ꯇꯝꯄꯥꯛꯇ ꯇꯥꯔꯤꯕ ꯏꯆꯤꯟ ꯏꯅꯥꯎꯁꯤꯡꯅꯤ ꯐꯥꯔꯤ, ꯈꯨꯟ ꯉꯥꯛꯄꯁꯤꯡꯅꯤ ꯐꯥꯔꯤꯁꯤꯗꯤ ꯀꯩꯗꯧꯔꯦ? ꯍꯥ? ꯇꯥꯟꯅ ꯇꯥꯟꯅꯗꯅ ꯃꯣꯏꯅ ꯖꯒꯥ ꯅꯝꯅ ꯐꯥꯔꯤ ꯃꯌꯥꯝꯁꯤꯡꯁꯦ ꯏꯆꯟ ꯆꯟ ꯑꯩꯈꯣꯏꯁꯨ ꯁꯤꯒꯨꯝꯕ ꯃꯌꯥꯝ ꯑꯩꯈꯣꯏ ꯅꯩꯅꯕ ꯑꯃ ꯆꯪꯉꯤꯕꯀꯣ꯫ ꯑꯗꯨꯅ ꯂꯩꯔꯤꯕ ꯏꯁꯨꯁꯤ ꯅꯥꯀꯟ ꯑꯃꯗ ꯌꯦꯡꯀꯥꯟꯗ ꯒꯚꯔꯟꯃꯦꯟꯠꯇꯒꯤ ꯂꯥꯛꯈꯤꯕ ꯅꯠꯇ꯭ꯔꯒ ꯒꯚꯔꯟꯃꯦꯟꯠꯇꯒꯤ ꯄꯥꯏꯈꯤꯕ ꯈꯨꯠꯂꯥꯏ ꯃꯌꯥꯝꯁꯤꯡꯁꯤ ꯇꯁꯦꯡꯅ ꯁꯤ ꯂꯧꯈꯠꯂ ꯃꯇꯨꯡꯗ ꯁꯥꯟꯇꯤ ꯄꯨꯔꯛꯀꯅꯤ ꯍꯥꯏꯇꯥꯔꯒꯗꯤ, ꯁꯥꯟꯇꯤ ꯄꯨꯔꯛꯅꯕ ꯂꯝꯕꯤꯗꯣ ꯍꯥꯟꯅ ꯑꯩꯈꯣꯏ ꯃꯤꯌꯥꯝꯅ ꯈꯪꯍꯟꯕꯤꯌꯣꯕ꯫ ꯃꯤꯆꯝ ꯍꯥꯠꯂꯤꯕ, ꯇꯦꯔꯣꯔꯤꯁꯀꯤ ꯊꯕꯛ ꯇꯧꯔꯤꯕ, ꯌꯨꯅꯤꯌꯟ ꯍꯣꯝ ꯃꯤꯅꯤꯁꯇꯔꯅ ꯏꯟꯗꯤꯌꯥꯒꯤ ꯂꯩꯃꯥꯏꯗ ꯗ꯭ꯔꯒꯀꯤ ꯑꯣꯏꯕ 0.1% ꯃꯛꯇ ꯏꯟꯗꯤꯌꯥꯒꯤ ꯂꯩꯃꯥꯏꯗ ꯇꯥꯍꯜꯂꯣꯏ ꯍꯥꯏꯅ ꯋꯥꯁꯛꯄ ꯄ꯭ꯔꯣꯃꯤꯁ ꯇꯧꯕꯗꯣ, ꯃꯅꯤꯄꯨꯔꯗꯗꯤ ꯀꯩꯗꯧꯔꯦ? ꯈꯨꯝꯄꯥꯛ, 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 ꯂꯧ ꯑꯦꯀꯔ ꯀꯌꯥꯝ ꯆꯤꯡꯃꯥꯏ ꯆꯤꯡꯃꯥꯏ ꯀꯣꯛꯊꯣꯛꯇꯨꯅ ꯉꯁꯤ ꯗ꯭ꯔꯒ ꯊꯥꯔꯤꯕ ꯃꯌꯥꯝꯁꯤꯡꯁꯦ, ꯃꯁꯤ ꯂꯣꯅ ꯌꯥꯕ꯭ꯔꯥ? ꯃꯥꯅ ꯌꯥꯕ꯭ꯔꯥ? ꯍꯥ? ꯑꯗꯨꯒꯨꯝꯕ ꯃꯌꯥꯝꯁꯤꯡ ꯊꯤꯡꯕ, ꯏꯂꯤꯒꯦꯜ ꯏꯃꯤꯒ꯭ꯔꯦꯟꯠ ꯃꯌꯥꯝ ꯆꯪꯁꯤꯜꯂꯛꯄꯒꯤ ꯋꯥꯊꯣꯛ ꯑꯣꯏꯗꯨꯅ ꯂꯩꯕ ꯃꯌꯥꯝꯁꯦ ꯇꯛꯊꯣꯛꯄ ꯈꯣꯠꯇꯣꯛꯄ ꯃꯌꯥꯝꯁꯦ ꯍꯥꯟꯅ ꯇꯧꯗꯗꯅ, ꯅꯣꯡꯃꯩ ꯈꯔ ꯑꯗꯨ ꯂꯧꯈꯠꯂꯀꯥꯟꯗ ꯁꯥꯟꯇꯤ ꯄꯨꯔꯛꯀꯅꯤ ꯍꯥꯏꯇꯥꯔꯒꯗꯤ, ꯑꯗꯨꯗꯤ ꯉꯁꯥꯏꯒꯤ ꯂꯣꯏꯁꯤꯜꯂꯛꯄ ꯃꯇꯝꯗ ꯏꯂꯤꯒꯦꯜ ꯏꯃꯤꯒ꯭ꯔꯦꯟꯠ ꯃꯌꯥꯝꯁꯤꯡꯗꯣ ꯏꯟꯗꯤꯌꯟ ꯁꯤꯇꯤꯖꯟ ꯑꯣꯜꯍꯜꯂꯒ ꯑꯗꯨꯝ ꯌꯥꯍꯜꯂꯒ ꯊꯝꯃꯒꯦ꯫ ꯆꯍꯤ 5-10ꯗꯤ ꯏꯔꯥꯡ ꯁꯨꯝ ꯂꯣꯏꯁꯤꯜꯂꯀꯥꯟꯗ ꯄꯣꯄꯤ ꯊꯥꯕ ꯌꯥꯖꯔꯁꯅꯨ꯫ ꯍꯧꯖꯤꯛ ꯍꯧꯔꯛꯑꯦꯅ ꯍꯧꯖꯤꯛ ꯇꯥꯃꯣꯁꯦ꯫ ꯀꯥꯡꯄꯣꯛꯄꯤ ꯑꯦꯔꯤꯌꯥꯗ, ꯇꯃꯩ ꯑꯦꯔꯤꯌꯥꯗ ꯍꯧꯖꯤꯛ ꯉꯔꯥꯡ ꯅꯍꯥꯟ ꯀꯥꯡꯄꯣꯛꯄꯤ ꯗꯤꯁꯇ꯭ꯔꯤꯛꯀꯤ ꯑꯦꯗꯤꯁꯅꯦꯜ SP ꯑꯃ ꯂꯨꯆꯤꯡꯕ ꯇꯤꯝ ꯑꯃꯅ ꯃꯈꯥꯡꯒꯤꯗ ꯍꯧꯖꯤꯛ ꯊꯥꯕ ꯀꯩꯅꯣ ꯄꯣꯄꯤ ꯌꯥꯟꯊꯠꯄ ꯆꯪꯕ ꯃꯇꯝꯗ ꯅꯣꯡꯃꯩ ꯄꯥꯏꯔꯒ ꯒꯨꯟꯗꯥ ꯇꯧꯗꯅ ꯇꯥꯜꯂꯛꯑꯦꯅ ꯍꯧꯖꯤꯛ ꯅꯠꯇ꯭ꯔꯣ? ꯑꯦꯗꯤꯁꯅꯦꯜ SP ꯇꯥꯜꯂꯛꯑꯕꯅꯤ ꯇꯥꯃꯣꯀꯣ꯫ ꯆꯦꯜꯂꯛꯏꯅꯤ ꯇꯥꯃꯣ ꯍꯧꯖꯤꯛꯀꯣ꯫ ꯍꯥꯏꯔꯤꯁꯦ ꯈꯕꯔ ꯍꯥꯏꯁꯦ꯫ ꯑꯗꯨ ꯇꯥꯔꯒꯗꯤ ꯒꯚꯔꯟꯃꯦꯟꯠꯀꯤ ꯂꯩꯔꯤꯕ ꯑꯣꯐꯤꯁꯤꯌꯦꯜ ꯍꯧꯖꯤꯛ ꯈꯕꯔꯗ ꯌꯥꯎꯔꯦ꯫ ꯍꯥ? ꯄꯣꯄꯤ ꯊꯥꯕꯒꯤ ꯑꯩꯈꯣꯏ ꯊꯤꯡꯕ ꯆꯪꯉꯨꯕꯗ ꯇꯧꯔꯛꯄ ꯄꯣꯠꯁꯛꯁꯤꯡꯗꯣ ꯑꯩꯈꯣꯏ ꯑꯀꯟꯕ ꯊꯕꯛ ꯂꯧꯈꯠꯀꯅꯤ ꯍꯥꯏꯔꯦ꯫ ꯇꯥꯃꯣ, ꯄꯣꯄꯤꯗꯤ ꯇꯣꯛꯈ꯭ꯔꯣꯕ, ꯖꯤꯔꯤꯗ ꯏꯐꯣꯡ ꯐꯣꯡꯅ ꯗꯦ ꯅꯥꯏꯠꯇ ꯐꯣꯡꯕ ꯑꯣꯄꯟꯗ, ꯑꯣꯄꯟ ꯐꯥꯌꯔꯤꯡꯗ ꯑꯩꯈꯣꯏ ꯀꯤꯗꯅꯦꯞ ꯇꯧꯗꯅ ꯃꯤ ꯄꯨꯔꯛꯑꯕꯅꯤ, CRPF ꯂꯣꯏ ꯀꯥꯞꯄ ꯍꯧꯔꯛꯑꯕꯅꯤ꯫ ꯑꯗꯨꯒꯨꯝꯕ ꯃꯌꯥꯝꯗꯨꯒꯤꯗꯃꯛꯇꯗꯤ NIA ꯁꯤꯟꯅꯀꯥꯟꯗ ꯑꯩꯈꯣꯏꯒꯤ ꯏꯟꯀ꯭ꯋꯥꯏꯔꯤ ꯇꯧꯍꯜꯂꯤꯅ ꯍꯥꯏ꯫ ꯍꯌꯦꯡ ꯄꯣꯄꯤ ꯗ꯭ꯔꯒ ꯆꯥꯕ, ꯅꯠꯇ꯭ꯔꯒꯅ ꯉꯁꯥꯏꯒꯤ ꯅꯝꯕꯔ 4 ꯆꯥꯕ ꯃꯤ ꯑꯃꯅꯤ ꯐꯥꯔꯒ ꯂꯣꯏꯁꯤꯟꯗꯣꯔꯤꯕ ꯋꯥꯔꯤ ꯑꯃ ꯂꯥꯛꯇꯣꯔꯦꯕꯀꯣ꯫ ꯑꯗꯣ ꯁꯤꯒꯨꯝꯕ ꯏꯁꯨꯁꯤꯡꯁꯤ ꯑꯩꯈꯣꯏ ꯍꯥꯏꯅꯤꯡꯉꯤꯗꯅ, ꯂꯣꯅ ꯌꯥꯗꯕ ꯒꯣꯔꯃꯦꯟꯒꯤ ꯑꯦꯒꯦꯟꯁꯇ ꯊꯕꯛ ꯇꯧꯔꯤꯕ ꯀꯥꯡꯕꯨꯁꯤꯡꯁꯤꯒꯤ ꯃꯊꯛꯇ ꯆꯞ ꯆꯥꯕ ꯃꯗꯨꯒꯤ ꯑꯦꯛꯁꯟ ꯇꯦꯀꯟ ꯂꯧꯗꯗꯅ ꯑꯩꯈꯣꯏꯒꯤ ꯅꯣꯡꯃꯩ ꯈꯔ ꯐꯥꯒꯠꯂꯀꯥꯟꯗ ꯏꯔꯥꯡ ꯅꯦꯝꯃꯛꯀꯅꯤ ꯍꯥꯏꯇꯥꯔꯦ ꯇꯥꯃꯣ, ꯑꯗꯨꯗꯤ ꯏꯁꯨꯗꯣ ꯀꯔꯥꯏ ꯆꯠꯈ꯭ꯔꯦ ꯀꯣꯏꯁꯟ ꯂꯥꯛꯇꯣꯔꯦꯕ, ꯅꯠꯇ꯭ꯔꯥ? ꯑꯗꯨ ꯇꯥꯔꯗꯤ ꯍꯧꯖꯤꯛ ꯂꯩꯔꯤꯕ ꯃꯅꯤꯄꯨꯔ ꯄ꯭ꯔꯖꯥ ꯃꯤꯌꯥꯝꯁꯤꯡꯁꯤꯒꯤ ꯃꯃꯥꯡꯗ ꯊꯥꯖꯕ ꯄꯤꯕꯤꯔꯣꯕ꯫ ꯃꯣꯏ ꯒꯣꯔꯃꯦꯟꯒꯤ ꯅꯣꯡꯃꯩꯗꯣ ꯃꯅꯤꯄꯨꯔ ꯄ꯭ꯔꯖꯥ ꯃꯤꯌꯥꯝꯅ ꯂꯨꯄꯥ 5 5 ꯈꯥꯏꯅꯔꯁꯨ, 10 10 ꯈꯥꯏꯅꯔꯁꯨꯅꯦ, ꯅꯣꯡꯃꯩꯒꯤ ꯃꯃꯟꯗꯣ ꯇꯥꯃꯣ ꯂꯩꯔꯒ ꯑꯩꯈꯣꯏ ꯁꯤꯡꯉꯒꯦꯕ꯫ ꯅꯠꯇ꯭ꯔꯒꯅ ꯑꯩꯈꯣꯏ ꯏꯁꯥꯁꯦ ꯕ꯭ꯂꯗ ꯌꯣꯟꯊꯣꯛꯑꯒ, ꯏꯁꯥꯒꯤ ꯀꯤꯗꯅꯤ ꯌꯣꯜꯂꯒ ꯃꯣꯏꯒꯤ ꯅꯣꯡꯃꯩꯗꯣ ꯁꯤꯡꯉꯒꯦꯕ, ꯂꯥꯜꯂꯣꯏꯗꯦ ꯍꯥꯏꯇꯥꯔꯦ ꯇꯥꯃꯣꯀꯣ꯫ ꯃꯗꯨ ꯊꯥꯖꯕ ꯄꯤꯕꯤꯔꯣ ꯑꯩꯈꯣꯏꯗ꯫ ꯄꯤꯕꯤꯔꯣ꯫ ꯒꯣꯔꯃꯦꯟꯒꯤ ꯅꯣꯡꯃꯩ ꯃꯥꯡꯕꯒꯤꯗꯃꯛꯇ, ꯒꯣꯔꯃꯦꯟꯒꯤ ꯅꯣꯡꯃꯩ ꯈꯔ ꯃꯥꯡꯕꯒꯤꯗꯃꯛꯇ ꯁꯨꯝ ꯅꯩꯈꯥꯏ ꯂꯩꯅꯤ ꯍꯥꯏꯇꯥꯔꯒꯗꯤ ꯇꯥꯃꯣ, ꯑꯗꯨꯅ ꯂꯩꯔꯤꯕ ꯏꯁꯨꯁꯤꯗꯤ ꯑꯩꯈꯣꯏꯅ ꯍꯥꯏꯖꯅꯤꯡꯉꯤꯗꯤ, ꯉꯔꯥꯡ ꯃꯛꯇꯁꯨ ꯉꯁꯥꯏꯒꯤ ꯁꯤꯒꯤ ꯊꯝꯕꯥꯜꯄꯣꯛꯄꯤ ꯑꯦꯔꯤꯌꯥ, ꯏꯝꯐꯥꯜ ꯏꯁꯀꯤ ꯑꯦꯔꯤꯌꯥ ꯃꯅꯨꯡꯗ ꯅꯣꯡꯃꯩ ꯀꯥꯞꯊꯔꯛꯏꯁꯤꯕꯨ, ꯏꯆꯟ, ꯑꯩꯈꯣꯏꯅ ꯍꯥꯏꯅꯤꯡꯉ, ꯁꯤ ꯅꯣꯡꯃꯩ ꯀꯥꯞꯄꯛꯏꯁꯤ ꯀꯅꯥꯒꯨꯝꯕ ꯇꯧꯕ ꯉꯝꯕ ꯃꯤ ꯈꯔꯗꯤ ꯌꯥꯎꯔꯝꯒꯅꯤ ꯇꯥꯃꯣꯀꯣ꯫ ꯑꯗꯣ ꯍꯥꯏꯗꯣꯏꯁꯦ, ꯅꯣꯏ ꯄ꯭ꯔꯖꯥ ꯄꯥꯜꯂꯕ꯭ꯔꯣ? ꯄ꯭ꯔꯖꯥ ꯁꯣꯛꯑꯕ꯭ꯔꯣ? ꯅꯣꯡꯃꯩ ꯃꯔꯨ 5 10 ꯀꯥꯞꯄꯛꯄꯗꯨ ꯀꯩꯗꯧꯔꯦ? ꯅꯣꯏ ꯏꯔꯥꯡ ꯁꯥꯔꯛꯀꯅꯨ꯫ ꯑꯗꯣ ꯀꯣꯝꯕꯤꯡ ꯀꯣꯔꯄꯣꯔꯦꯁꯟꯅ ꯆꯤꯡꯗꯒꯤ ꯀꯥꯞꯊꯔꯛꯄꯗꯨꯅ ꯀꯣꯝꯕꯤꯡ ꯀꯣꯔꯄꯣꯔꯦꯁꯟꯅ ꯊꯝꯕꯥꯜꯄꯣꯛꯄꯤ ꯑꯦꯔꯤꯌꯥ ꯇꯧꯗꯣꯔꯤꯕ ꯇꯥꯃꯣꯀꯣ꯫ ꯃꯥꯅꯦ, ꯃꯥꯅꯦ꯫ ꯁꯤꯒꯨꯝꯕ ꯄ꯭ꯔꯖꯥ ꯃꯌꯥꯝꯗ ꯅꯩꯕ ꯊꯕꯛꯁꯦ, ꯏꯁꯨ ꯗꯦꯠ ꯀꯩꯁꯨꯝꯇ ꯅꯠꯇꯦ꯫ ꯂꯩꯔꯤꯕ ꯏꯁꯨꯁꯤꯡꯒꯤ ꯃꯇꯥꯡꯗ ꯑꯩꯈꯣꯏ ꯍꯥꯏꯖꯅꯤꯡꯉꯤꯗꯅ, ꯀꯨꯀꯤ ꯇꯦꯔꯣꯔꯤꯁꯁꯤꯡꯅ ꯇꯧꯔꯤꯕ ꯊꯕꯛꯁꯦ, ꯇꯦꯔꯣꯔꯤꯁꯁꯤꯡꯅ ꯇꯧꯔꯤꯕ ꯊꯕꯛꯁꯤ ꯇꯁꯦꯡꯅ ꯃꯁꯤ ꯍꯥꯟꯅ ꯇꯛꯈꯥꯏꯕ, ꯇꯨꯝꯅ ꯐꯥꯕ, ꯄꯨꯟꯕ, ꯂꯣꯒꯤ ꯃꯇꯨꯡ ꯏꯟꯅ ꯇꯧꯐꯝ ꯊꯣꯛꯄ ꯊꯕꯛ ꯇꯧꯔ ꯃꯇꯨꯡꯗ ꯋꯥꯔꯤ ꯁꯥꯟꯅꯕꯗꯨ ꯏꯁꯥ ꯂꯥꯛꯆꯒꯗꯧꯕꯅꯦꯕ꯫ ꯍꯧꯖꯤꯛ ꯁꯥꯟꯅꯗꯣꯏ ꯋꯥꯔꯤꯁꯤ ꯀꯅꯥ ꯁꯥꯟꯅꯗꯣꯏꯅꯣ ꯀꯣꯏꯁꯟ ꯂꯥꯛꯑꯦꯕꯀꯣ꯫ ꯋꯥꯔꯤ ꯁꯥꯟꯅꯗꯣꯏꯁꯤ ꯀꯅꯥꯒꯅꯣ? ꯍꯧꯖꯤꯛ ꯀꯨꯀꯤꯒꯤ MLA 10, minister, including minister ꯌꯥꯎꯅ ꯂꯩꯔꯤꯕ ꯀꯥꯡꯕꯨꯁꯤꯡꯁꯤ ꯐꯥꯎꯗ ꯍꯧꯖꯤꯛ ꯃꯣꯏꯅ ꯐꯣꯡꯅ ꯍꯥꯏꯔꯦ, ꯀꯨꯀꯤꯒꯤ UPF ꯅꯠꯇ꯭ꯔꯒꯅ ꯃꯣꯏ ꯀꯦꯟꯗ꯭ꯔꯅ ꯇꯥꯜꯂꯤꯕ ꯗꯤꯃꯥꯟ, ꯁꯦꯄꯔꯦꯠ ꯑꯦꯗꯃꯤꯅꯤꯁꯇ꯭ꯔꯦꯁꯟ ꯌꯨꯅꯤꯌꯟ ꯇꯦꯔꯤꯇꯣꯔꯤ ꯇꯥꯜꯂꯤꯕ ꯗꯤꯃꯥꯟꯁꯦ, ꯁꯤꯗ ꯆꯞ ꯃꯥꯟꯅ ꯑꯩꯈꯣꯏ ꯆꯠꯃꯤꯟꯅꯒꯅꯤ, ꯁꯤ ꯑꯍꯣꯡꯕ ꯂꯩꯔꯣꯏ, ꯃꯣꯏꯁꯨ ꯐꯣꯡꯅ ꯍꯥꯏꯔꯦ꯫ ꯉꯔꯥꯡ ꯅꯍꯥꯟꯗ ꯃꯤꯆꯝ ꯁꯤꯚꯤꯂꯤꯌꯟ ꯑꯍꯨꯝ, ꯑꯉꯥꯡ ꯑꯍꯨꯝ, ꯅꯨꯄꯤ ꯑꯍꯨꯝ ꯍꯥꯠꯄꯁꯤꯁꯨ ꯃꯣꯏꯒꯤ ꯁꯥꯏꯀꯣꯠ ACꯒꯤ MLA ꯀꯥꯔꯤꯕ ꯄꯥꯎꯔꯩꯂꯦꯟ ꯍꯥꯎꯀꯤꯞꯅ ꯂꯃꯟ ꯈꯨꯝꯕꯅꯦꯅ ꯐꯣꯡꯅ ꯍꯥꯏꯈ꯭ꯔꯦ꯫ ꯑꯗꯨ ꯇꯥꯔꯒꯗꯤ ꯂꯃꯟ ꯈꯨꯝꯕꯅꯦ ꯍꯥꯏ ꯇꯥꯔꯒꯗꯤ ꯃꯗꯨꯗ ꯏꯟꯁꯇꯤꯒꯦꯠ ꯇꯧꯔꯤꯁꯦ, he was the main accused, ꯇꯥꯃꯣꯀꯣ꯫ ꯃꯥꯅꯦ, ꯃꯥꯅꯦ꯫ ꯃꯥ ꯍꯧꯖꯤꯛ ꯕꯨꯛ ꯇꯧꯔ ꯐꯥꯔꯤꯕ ꯀꯩꯒꯤꯅꯣ? ꯑꯩꯈꯣꯏ ꯋꯥꯍꯩ ꯑꯃ ꯁꯣꯏꯔꯨꯕ ꯇꯥꯔꯒꯗꯤ ꯑꯗꯨ ꯑꯣꯏꯅ FIR ꯃꯌꯥꯝ ꯄꯥꯜꯂꯒ ꯑꯗꯨꯝ ꯐꯥꯅ ꯍꯣꯠꯅꯒꯅꯤ ꯑꯩꯈꯣꯏꯗꯗꯤ꯫ MLA ꯃꯁꯥ ꯀꯨꯀꯤ ꯁꯥꯏꯀꯣꯠ ACꯒꯤ MLAꯗꯨꯅ ꯂꯃꯟ ꯈꯨꯝꯕꯒꯤ ꯍꯥꯠꯄꯅꯤ ꯍꯥꯏꯁꯦ ꯐꯣꯡꯅ ꯍꯥꯏꯕ ꯉꯝꯃꯕꯅꯤ꯫ ꯑꯗꯨ ꯇꯥꯔꯒꯗꯤ ꯍꯥꯠꯂꯤꯕ ꯀꯥꯡꯕꯨꯁꯤꯡꯗꯨꯗ ꯏꯟꯁꯇꯤꯒꯦꯠ ꯇꯧꯔꯒ ꯍꯥꯠꯂꯨꯅ ꯏꯟꯁꯤꯜꯂꯤꯁꯦ ꯃꯥꯁꯨ ꯑꯃꯅꯦ, ꯅꯠꯇ꯭ꯔꯣ? Yes, yes. Himself. ꯃꯥ ꯃꯌꯥꯝꯅ ꯑꯦꯀ꯭ꯌꯨꯁ ꯇꯧꯐꯝ ꯊꯣꯛꯇꯕꯣ? ꯅꯠꯇ꯭ꯔꯒꯗꯤ ꯃꯥ ꯉꯁꯤ ꯐꯥꯗꯣꯏ ꯃꯔꯝ ꯀꯩꯒꯤꯅꯣ? ꯃꯌꯥꯝꯅ ꯇꯥꯜꯂꯤ ꯗꯤꯃꯥꯟꯁꯦ ꯖꯦꯔꯣ, FIR ꯄꯥꯜꯂꯦ ꯈꯣꯠꯂꯦ꯫ ꯍꯧꯖꯤꯛ ꯃꯥ ꯄꯨꯂꯤꯁ ꯁ꯭ꯇꯦꯁꯟ ꯀꯧꯗꯣꯏ ꯃꯔꯝ ꯀꯩꯒꯤꯅꯣ? ꯇꯧꯕꯀꯣ? ꯁꯤꯒꯨꯝꯕ ꯃꯌꯥꯝꯁꯦ ꯍꯥꯟꯅ ꯂꯣꯏꯁꯤꯟꯕ ꯆꯪꯉꯦ꯫ ꯑꯗꯨꯅ ꯑꯗꯨꯒꯨꯝꯕ ꯏꯂꯤꯒꯦꯜ ꯏꯃꯤꯒ꯭ꯔꯦꯟ ꯃꯌꯥꯝꯒꯤ ꯁꯄꯣꯔꯠ ꯇꯧꯗꯨꯅ ꯗ꯭ꯔꯒ ꯂꯂꯣꯟꯕ, ꯗ꯭ꯔꯒ ꯊꯥꯔꯤꯕ, ꯑꯗꯨꯒ ꯗ꯭ꯔꯒ ꯊꯥꯔꯤꯕ, ꯗ꯭ꯔꯒ ꯂꯂꯣꯟꯕ ꯃꯌꯥꯝꯗꯨꯒꯤ ꯑꯣꯏꯕ ꯉꯥꯡꯂꯧ ꯄꯤꯔꯤꯕ MLAꯁꯤꯡꯗꯨꯒ ꯋꯥꯔꯤ ꯁꯥꯗ꯭ꯔꯤꯕ ꯀꯣꯏꯁꯟ ꯑꯃ ꯇꯝꯃꯣꯀꯣ꯫ ꯑꯗꯨ ꯇꯥꯔꯗꯤ ꯍꯧꯖꯤꯛ ꯁꯥꯗꯣꯏ ꯋꯥꯔꯤꯁꯦ ꯄꯥꯔꯇꯤꯀꯨꯂꯔ ꯋꯥꯔꯤ ꯁꯥꯕꯤꯌꯨ, ꯀꯩꯁꯨ ꯀꯥꯏꯗꯦ꯫ ꯋꯥꯔꯤ ꯁꯥꯗꯅ ꯁꯣꯂꯨꯁꯟ ꯂꯥꯛꯑꯣꯏ ꯑꯩꯈꯣꯏ ꯈꯪꯉꯤ꯫ ꯑꯗꯨ ꯁꯥꯒꯗꯕ ꯋꯥꯔꯤꯁꯤꯒꯤ ꯇꯥꯡꯀꯛ ꯃꯌꯥꯝꯁꯦ ꯑꯩꯈꯣꯏ ꯕ꯭ꯂꯨ ꯄ꯭ꯔꯤꯟ ꯑꯃꯗꯤ ꯑꯩꯈꯣꯏ ꯃꯤꯌꯥꯝꯗ ꯈꯪꯍꯟꯕꯤꯌꯣꯕ꯫ ꯏꯂꯤꯒꯦꯜ ꯏꯃꯤꯒ꯭ꯔꯦꯟ ꯃꯌꯥꯝꯗꯣ ꯁꯥꯗꯣꯔꯤꯕ꯭ꯔꯥ? ꯆꯤꯟ ꯀꯨꯀꯤ ꯃꯄꯥꯟꯗ ꯆꯪꯉꯛꯄ ꯃꯤꯑꯣꯏ ꯑꯃ ꯁꯤꯗꯩꯗ ꯔꯤꯐ꯭ꯌꯨꯖꯤ ꯑꯣꯏꯅ ꯅꯠꯇ꯭ꯔꯒꯅ ꯁꯤꯗꯩꯗ ꯉꯁꯥꯏꯒꯤ ꯑꯩꯈꯣꯏꯒꯤ ꯁꯨ ꯑꯦꯒ꯭ꯔꯤꯃꯦꯟ ꯌꯥꯎꯔ ꯂꯩꯔꯦ ꯍꯥꯏꯕ ꯅꯤꯄꯥꯁꯨ ꯈꯪꯅꯕꯅꯤ꯫ ꯑꯗ ꯑꯗꯨꯒꯨꯝꯕ ꯃꯤꯗꯨ ꯋꯥꯔꯤ ꯁꯥꯗꯣꯔꯤꯕ꯭ꯔꯥ? ꯑꯗꯨꯒꯨꯝꯕ ꯃꯌꯥꯝꯗꯤ ꯉꯥꯡꯂꯧ ꯄꯤꯔꯤꯕ MLAꯁꯤꯡ ꯁꯥꯗꯣꯔꯤꯕ꯭ꯔꯥ? ꯑꯗꯨꯗꯤ ꯁꯥꯗꯣꯔꯤꯕ ꯋꯥꯔꯤꯁꯦ ꯀꯅꯥꯒꯅꯣ? ꯀꯣꯇꯨꯒꯔ, ITLFꯀꯔ, KSOꯒꯔ ꯅꯠꯇ꯭ꯔꯒꯅ ꯀꯨꯀꯤ ꯏꯟꯄꯤꯒꯔ? ꯇꯥꯃꯣꯀꯣ? ꯑꯗꯨꯗꯤ ꯀꯨꯀꯤ ꯏꯟꯄꯤ ꯀꯅꯥꯅꯣ, KSO ꯀꯅꯥꯅꯣ, ꯒꯣꯔꯃꯦꯟꯒꯤ ꯑꯦꯒꯦꯟꯁꯇ ꯆꯦꯂꯦꯟꯖꯤꯡ ꯇꯧꯗꯅ, ꯊꯤꯅ ꯊꯤꯅ ꯆꯩꯗꯅ, ꯑꯀꯥꯝ ꯐꯦꯠ ꯉꯥꯡꯗꯅ, ꯒꯣꯔꯃꯦꯟꯒꯤ ꯑꯦꯒꯦꯟꯁ ꯈꯨꯗꯤꯡꯃꯛ ꯊꯕꯛ ꯇꯧꯗꯨꯅ ꯂꯩꯔꯕ ꯑꯗꯨꯒꯨꯝꯕ ꯀꯣꯇꯨ ITLF ꯃꯌꯥꯝꯁꯤꯡꯁꯤꯒ ꯋꯥꯔꯤ ꯁꯥꯗꯣꯔꯤꯕ꯭ꯔꯥ? ꯁꯤ ꯀꯣꯏꯁꯟ ꯑꯃꯅꯦꯕ ꯇꯥꯃꯣ ꯑꯩꯈꯣꯏꯗ꯫ ꯑꯗꯨꯗꯤ ꯃꯤ ꯀꯟꯕꯁꯨ ꯀꯣꯇꯨꯅ ꯉꯝꯃꯤ, ꯃꯤ ꯍꯥꯠꯄꯁꯨ ꯀꯣꯇꯨꯅ ꯉꯝꯃꯤ꯫ ꯐꯣꯔ ꯑꯦꯛꯖꯥꯝꯄꯜ, ꯃꯃꯥꯡꯗ ꯊꯣꯛꯈꯤꯕ ꯏꯆꯥ ꯏꯅꯥꯎ ꯑꯍꯨꯝꯒꯤ ꯄ꯭ꯔꯣꯕ꯭ꯂꯦꯝ ꯑꯩꯈꯣꯏ ꯈꯪꯉꯦ ꯇꯥꯃꯣꯀꯣ꯫ ꯏꯐꯝ ꯉꯝꯄꯣꯠꯅꯤ ꯀꯩꯅꯣ꯫ ꯏꯐꯝ ꯉꯝꯄꯣꯠꯅꯤ꯫ ꯀꯩꯗꯧꯕꯩ ꯍꯟꯗꯛꯀꯤ ꯂꯩꯔꯤꯕ ꯁꯤꯚꯤꯂꯤꯌꯟ ꯑꯉꯥꯡ ꯑꯍꯨꯝ, ꯅꯨꯄꯤ ꯑꯍꯨꯝ, ꯀꯩꯗꯧꯕꯒꯤ ꯃꯣꯏꯅ ꯀꯩꯗꯧꯕꯒꯤ ꯃꯗꯨ ꯀꯟꯕ ꯉꯝꯗ꯭ꯔꯤꯕ? ꯃꯔꯝꯗꯤ ꯃꯣꯏꯅ ꯃꯣꯏꯒꯤ ꯃꯤꯑꯣꯏ 10 10 ꯍꯥꯠꯂꯗꯨꯁꯨ ꯇꯁꯦꯡꯅ ꯍꯥꯏꯇꯥꯔꯒꯗꯤ ꯑꯩꯈꯣꯏ ꯈꯨꯟ ꯉꯥꯛꯄ ꯏꯆꯥ ꯏꯅꯥꯎꯁꯤꯡꯅ ꯍꯥꯠꯄ ꯅꯠꯇꯦ, ꯅꯠꯇ꯭ꯔꯥ? ꯃꯤꯒꯤ ꯂꯩꯔꯤꯕ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯗ, ꯑꯗꯒꯤ ꯂꯩꯔꯤꯕ ꯃꯅꯤꯄꯨꯔ ꯄꯨꯂꯤꯁꯇ ꯑꯣꯟꯁꯤꯜꯂꯒ ꯃꯣꯏꯅ ꯑꯦꯇꯦꯛ ꯇꯧꯔꯦ, ꯀꯨ ꯇꯧꯔꯦ, ꯀꯣ, ꯐꯥꯅꯕ ꯍꯣꯠꯅꯔꯦ, ꯃꯣꯏ ꯃꯨꯟꯅꯕ ꯍꯣꯠꯅꯔꯦ꯫ ꯍꯣꯠꯅꯔꯛ ꯇꯥꯔꯒꯗꯤ ꯑꯗꯨꯒꯤ ꯔꯤꯇꯥꯌꯔ ꯇꯧꯕꯅꯤ ꯀꯩꯅꯣ ꯃꯣꯏꯅ꯫ ꯑꯗꯨꯒꯤ ꯔꯤꯇꯥꯌꯔ ꯇꯧꯕ ꯃꯣꯏ ꯁꯤꯖꯕꯅꯤ ꯀꯩꯅꯣ ꯇꯥꯃꯣ꯫ ꯑꯗꯣ ꯑꯗꯨꯒꯤ ꯔꯤꯇꯥꯌꯔ ꯇꯧꯕ ꯁꯤꯔꯤꯕ ꯀꯥꯡꯕꯨꯁꯤꯡꯗꯣ, ꯅꯣꯡꯃꯩ, ꯁꯣꯐꯤꯁꯇꯤꯀꯦꯠ ꯅꯣꯡꯃꯩ ꯃꯌꯥꯝ ꯄꯥꯏꯗꯅ ꯐꯥꯔꯕ ꯀꯥꯡꯕꯨꯁꯤꯡꯗꯣ, ꯁꯤꯔꯕ ꯀꯥꯡꯕꯨꯁꯤꯡꯗꯣ ꯃꯣꯏꯒꯤ MLAꯅ ꯆꯠꯂꯀꯥꯟꯗ ꯎꯅꯔꯀꯥꯟꯗ ꯃꯣꯏꯗꯣ ꯁꯤꯚꯤꯂꯤꯌꯟꯅꯤ, ꯏꯅꯣꯁꯦꯟ ꯍꯥꯏꯒꯠꯂꯛꯏ ꯇꯥꯃꯣꯀꯣ꯫ ꯑꯗꯨ ꯑꯣꯏꯇꯥꯔꯒꯗꯤ ꯉꯁꯥꯏ ꯑꯦꯔꯤꯌꯥꯁꯤꯗ ꯒꯣꯔꯃꯦꯟꯅ ꯃꯣꯏꯗꯣ ꯀꯨꯀꯤ ꯑꯥꯔꯝ ꯃꯤꯂꯤꯇꯦꯟ ꯍꯥꯏꯈ꯭ꯔꯦ꯫ ꯀꯨꯀꯤ ꯑꯥꯔꯝ ꯃꯤꯂꯤꯇꯦꯟ ꯀꯥꯡꯕꯨꯁꯤꯡꯅ ꯑꯦꯇꯦꯛ ꯇꯧꯕꯗꯣ ꯃꯗꯨ ꯔꯤꯇꯥꯌꯔ ꯇꯧꯗꯨꯅ ꯁꯤꯖꯕꯅꯤ꯫ ꯃꯅꯤꯄꯨꯔ ꯒꯣꯔꯃꯦꯟꯒꯤ ꯂꯩꯔꯤꯕ ꯑꯣꯅꯔꯦꯕꯜ CMꯅ ꯑꯦꯄ꯭ꯔꯤꯁꯤꯌꯦꯁꯟ ꯄꯤꯈ꯭ꯔꯦ CRPFꯇ꯫ ꯑꯗꯨ ꯑꯣꯏꯇꯥꯔꯒꯗꯤ ꯑꯗꯨꯒꯨꯝꯕ ꯑꯦꯄ꯭ꯔꯤꯁꯤꯌꯦꯁꯟ ꯄꯤꯗꯅ ꯄꯥꯡꯊꯣꯛꯏꯕ ꯑꯗꯨꯒꯨꯝꯕ ꯒꯣꯔꯃꯦꯟꯅ ꯂꯥꯎꯊꯣꯛꯏꯕ ꯀꯥꯡꯕꯨꯁꯤꯡꯗꯣ ꯅꯣꯏ ꯀꯨꯀꯤꯒꯤ MLA ꯑꯃꯅꯗꯤ ꯁꯤꯚꯤꯂꯤꯌꯟꯅ ꯂꯩꯀꯠꯄ ꯆꯠꯄ ꯌꯥꯎꯔꯤꯅꯤ ꯇꯥꯃꯣꯀꯣ꯫ ꯑꯗꯨ ꯑꯣꯏꯇꯥꯔꯗꯤ ꯉꯁꯥꯏ ꯑꯦꯔꯤꯌꯥꯁꯤꯗ ꯑꯗꯨꯒꯨꯝꯕ ꯒꯣꯔꯃꯦꯟꯅ ꯑꯣꯟꯁꯤꯜꯂꯀꯥꯟꯗ ꯅꯣꯡꯃꯩ ꯀꯥꯞꯄ, ꯃꯤꯆꯝ ꯍꯥꯠꯄ, ꯑꯗꯨꯒꯨꯝꯕ ꯒꯣꯔꯃꯦꯟꯅ ꯃꯗꯨ ꯃꯤꯂꯤꯇꯦꯟꯅꯤ ꯂꯥꯎꯊꯣꯛꯄ ꯀꯥꯡꯕꯨꯁꯤꯡꯗꯣ, ꯑꯗꯨꯒꯨꯝꯕ ꯃꯤꯁꯤꯡꯗꯨꯒ, ꯑꯗꯨꯒꯨꯝꯕ ꯉꯥꯛꯂꯧ ꯄꯤꯔꯤꯕ ꯀꯥꯡꯕꯨꯁꯤꯡꯗꯨꯒ ꯉꯁꯤ ꯂꯩꯉꯥꯛꯁꯤ ꯋꯥꯔꯤ ꯁꯥꯒꯗ꯭ꯔꯥ ꯀꯣꯏꯁꯟꯗꯨꯅꯦꯕ ꯁꯨꯝ ꯂꯥꯛꯏꯁꯦꯀꯣ꯫ ꯑꯗꯨꯅ ꯂꯩꯔꯤꯕ ꯀꯟꯐ꯭ꯌꯨꯖꯤꯡ ꯑꯣꯏꯕ ꯄꯣꯠꯁꯛꯁꯦ ꯑꯩꯈꯣꯏ ꯊꯝꯒꯨꯝꯁꯤ꯫ ꯏꯁꯨ ꯗꯦꯠ ꯇꯝꯄꯥꯛꯇ ꯃꯥꯁ ꯀꯣꯝꯕꯤꯡ ꯑꯣꯄꯔꯦꯁꯟ ꯇꯧꯒꯦꯔꯥ, ꯇꯧꯅꯤꯡꯕ ꯇꯧ, ꯍꯥꯏꯅꯤꯡꯕ ꯍꯥꯏꯌꯨ ꯇꯥꯃꯣꯀꯣ꯫ ꯇꯧꯒꯗꯧ ꯁꯦꯟꯇꯤꯃꯦꯟ, ꯑꯩꯒꯤ ꯄ꯭ꯔꯖꯥ, ꯑꯩꯒꯤ ꯂꯟ ꯊꯨꯝ ꯅꯠꯇ꯭ꯔꯒ ꯑꯩꯒꯤ ꯂꯩꯔꯤꯕ ꯃꯤꯌꯥꯝꯒꯤ ꯁꯣꯛ ꯇꯥꯔꯒꯗꯤ, ꯃꯗꯨꯗꯤ ꯑꯗꯨꯝ ꯄꯤꯄꯜ, ꯄ꯭ꯔꯖꯥꯁꯤꯡꯅ ꯑꯗꯨꯝ ꯗꯤꯁꯤꯖꯟ ꯂꯧꯔꯒꯅꯤ ꯇꯧꯕꯁꯤꯗꯤ ꯀꯩꯅꯣ꯫ ꯑꯗꯨꯅ ꯍꯧꯖꯤꯛ ꯂꯩꯔꯤꯕ ꯐꯤꯕꯝꯁꯤꯗ ꯇꯝꯄꯥꯛꯇ ꯃꯥꯁ ꯀꯣꯝꯕꯤꯡ ꯑꯣꯄꯔꯦꯁꯟ ꯇꯧꯕ, ꯇꯝꯄꯥꯛꯇ ꯃꯤ ꯐꯥꯅꯤꯡꯕ ꯐꯥꯕ, ꯈꯨꯟ ꯉꯥꯛꯄꯁꯤꯡ ꯐꯥꯕꯗꯨꯅ ꯁꯣꯂꯨꯁꯟ ꯅꯠꯇꯦ ꯀꯣ꯫ ꯏꯁꯨ ꯗꯦꯠ ꯂꯩꯔꯤꯕ ꯀꯨꯀꯤ ꯃꯤꯂꯤꯇꯦꯟ ꯀꯥꯡꯕꯨ, ꯀꯨꯀꯤ ꯇꯦꯔꯣꯔꯤꯁ ꯀꯥꯡꯕꯨꯁꯤꯡꯁꯦ ꯍꯥꯟꯅ ꯃꯣꯏꯁꯦ ꯂꯣꯏꯁꯤꯜꯂꯨ, ꯐꯥꯎ ꯄꯨꯜꯂꯨ, ꯗ꯭ꯔꯒ ꯊꯥꯔꯤ ꯀꯥꯡꯕꯨꯁꯤꯡꯁꯦ ꯐꯥꯎ ꯄꯨꯜꯂꯨ, ꯏꯂꯤꯒꯦꯜ ꯏꯃꯤꯒ꯭ꯔꯦꯟ ꯃꯌꯥꯝ ꯇꯥꯟꯊꯣꯛꯈꯣ, ꯂꯩꯍꯟꯕ ꯗꯤꯄꯣꯔꯠ ꯇꯧꯊꯣꯛ ꯊꯥꯗꯣꯛꯈꯣ, ꯂꯩꯍꯟꯒꯅꯤ ꯍꯥꯏꯔꯁꯨ ꯃꯔꯝ ꯃꯔꯝ ꯆꯥꯕ ꯒꯣꯔꯃꯦꯟꯒꯤ ꯑꯣꯏꯕ ꯗꯤꯁꯤꯖꯟ ꯃꯇꯨꯡ ꯊꯕꯛ ꯇꯧ, ꯇꯧꯔꯣꯀꯣ꯫ ꯑꯗꯨꯒꯨꯝꯕ ꯃꯌꯥꯝꯗꯨ ꯍꯥꯟꯅ ꯃꯆꯥ ꯁꯦꯡꯗꯅ ꯑꯩꯈꯣꯏ ꯃꯥꯁ ꯀꯣꯝꯕꯤꯡ ꯑꯣꯄꯔꯦꯁꯟ ꯇꯧꯔꯀꯥꯟꯗ ꯁꯣꯂꯨꯁꯟ ꯄꯨꯔꯛꯀꯅꯤ ꯍꯥꯏꯇꯥꯔꯒꯗꯤ, ꯏꯆꯝ ꯆꯝꯅ ꯑꯗꯥꯏ ꯑꯦꯔꯤꯌꯥꯗꯨꯗ ꯑꯩꯈꯣꯏꯒꯤ ꯑꯣꯔ ꯉꯁꯥꯏ ꯑꯆꯥꯛꯄ ꯃꯩꯗ ꯘꯤ ꯍꯩꯖꯤꯟꯕ ꯍꯥꯏꯕꯗꯣ, ꯇꯧꯀꯦꯅ ꯍꯥꯏꯕꯤꯈꯤꯕꯗꯣ, ꯑꯩꯒꯤ ꯃꯃꯤꯡ ꯇꯧꯀꯦꯅ ꯍꯥꯏꯕꯤꯈꯤꯕꯗꯣ, ꯑꯆꯥꯛꯄ ꯃꯩꯗ ꯘꯤ ꯍꯩꯖꯤꯟꯕꯗꯣ ꯑꯗꯨꯃꯛ ꯊꯣꯛꯀꯅꯤ꯫ ꯄ꯭ꯔꯖꯥꯒꯤ ꯁꯦꯟꯇꯤꯃꯦꯟ ꯈꯪꯕꯤꯌꯨ ꯀꯣ꯫ ꯍꯧꯖꯤꯛ ꯂꯩꯔꯤꯕ ꯏꯁꯨꯁꯦ ꯇꯥꯏ ꯇꯥꯏ ꯂꯧꯕꯤꯒꯅꯨ꯫ ꯂꯩꯔꯤꯕ ꯏꯁꯨꯁꯤꯗ ꯀꯨꯀꯤꯅ ꯅꯣꯡꯃꯩ ꯀꯥꯞꯍꯜꯂꯛꯇ꯭ꯔꯕ, ꯀꯨꯀꯤꯒꯤ ꯍꯥꯏꯔꯤꯕ ꯇꯦꯔꯣꯔꯤꯁꯀꯤ ꯊꯧꯑꯣꯡ ꯊꯧꯗꯥꯡꯁꯤꯗ ꯑꯩꯈꯣꯏꯒꯤ ꯂꯧꯈꯠꯐꯝ ꯊꯣꯛꯄ ꯑꯦꯛꯁꯟ ꯂꯧꯈꯠꯄꯤꯔꯕ, then Manipur ꯒꯣꯔꯃꯦꯟꯅ ꯂꯧꯈꯠꯈꯤꯕ ꯑꯗꯨꯒꯨꯝꯕ ꯁꯨ ꯑꯦꯕ꯭ꯔꯣꯒꯦꯠ ꯇꯧꯈꯤꯕ ꯄꯣꯠꯇꯣ ꯆꯞ ꯆꯥꯅ ꯁꯦꯟꯇꯔꯅ ꯌꯥꯒꯦ ꯌꯥꯔꯣꯏꯗꯧꯁꯨ ꯁꯦꯟꯇꯔꯒꯤ ꯄꯥꯔꯠ ꯑꯃꯅꯤ꯫ ꯁ꯭ꯇꯦꯠ ꯂꯩꯉꯥꯛꯀꯤ ꯑꯣꯏꯅꯗꯤ ꯁꯨ ꯑꯦꯕ꯭ꯔꯣꯒꯦꯠ ꯇꯧꯋꯦ ꯍꯥꯏꯔꯕꯅꯤꯅ, ꯃꯣꯏꯒꯤ ꯀꯨꯀꯤ ꯁꯨ ꯀꯥꯡꯕꯨꯅ ꯇꯧꯕ ꯊꯕꯛ ꯈꯨꯗꯤꯡꯃꯛꯇ ꯑꯩꯈꯣꯏꯒꯤ ꯔꯤꯇꯥꯌꯔ ꯇꯧꯕ ꯍꯟꯕ ꯅꯠꯇꯕꯀꯣ, ꯃꯣꯏꯅ ꯑꯩꯈꯣꯏꯒꯤ ꯃꯤꯂꯤꯇꯔꯤ ꯀ꯭ꯔꯦꯛꯗꯥꯎꯟ ꯇꯧꯊꯔꯒ ꯃꯣꯏ ꯇꯥꯅ ꯇꯥꯅ ꯀꯥꯞꯄ, ꯍꯥꯠꯄ, ꯑꯗꯨꯒꯤ ꯑꯦꯛꯁꯟ ꯂꯧꯈꯠꯂ ꯃꯇꯨꯡꯗ ꯑꯗꯨꯒꯤ ꯑꯣꯏꯕ ꯗꯤꯁꯤꯖꯟ ꯂꯥꯛꯈꯤꯅꯤ꯫ ꯃꯇꯝꯗꯨꯗꯩꯗꯨꯗ ꯃꯅꯤꯄꯨꯔ ꯒꯣꯔꯃꯦꯟꯒꯤ ꯃꯣꯏꯅ ꯄꯥꯝꯃꯤꯕ, ꯃꯣꯏꯅ ꯃꯥꯡꯉꯦ ꯍꯥꯏꯔꯤꯕ, ꯃꯣꯏꯅ ꯄꯤꯈꯠꯂꯣ ꯍꯥꯏꯔꯤꯕ ꯄꯣꯠꯁꯤꯡꯗꯣ ꯑꯩꯈꯣꯏꯒꯤ ꯃꯅꯤꯄꯨꯔꯒꯤ ꯄ꯭ꯔꯖꯥ, ꯏꯃꯥ ꯏꯆꯥ ꯏꯆꯤꯟ ꯏꯅꯥꯎ ꯈꯨꯗꯤꯡꯃꯛꯅ ꯑꯃꯠꯇ ꯑꯣꯏꯅ ꯀꯔꯤ ꯃꯥꯡꯉꯤꯅꯣ, ꯀꯔꯤ ꯋꯥꯠꯂꯤꯅꯣ, ꯀꯅꯥꯗ ꯂꯩ, ꯑꯩꯈꯣꯏ ꯂꯣꯏꯅ ꯁꯤꯟꯅꯖꯔꯛꯀꯅꯤ ꯇꯥꯃꯣꯀꯣ꯫ ꯍꯧꯖꯤꯛꯃꯛꯀꯤ ꯑꯣꯏꯅꯗꯤ ꯑꯩꯈꯣꯏ ꯅꯨꯡꯇꯤꯒꯤ ꯅꯣꯡꯃꯩ ꯀꯥꯞꯄꯛꯄ, ꯅꯨꯡꯇꯤꯒꯤ ꯕꯣꯝ ꯀꯥꯞꯄꯛꯄ, ꯅꯨꯡꯇꯤꯒꯤ ꯍꯥꯠꯅꯤꯡꯕ ꯃꯇꯝꯗ ꯍꯥꯠꯄ, ꯊꯣꯛꯏꯕ ꯀ꯭ꯔꯥꯏꯝ ꯃꯌꯥꯝꯁꯦ ꯁꯤ ꯀꯅꯥꯅ ꯉꯥꯛꯄꯤꯒꯅꯤ ꯀꯣ? ꯇꯁꯦꯡꯅ ꯃꯅꯤꯄꯨꯔ ꯂꯩꯉꯥꯛꯅ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯅ ꯉꯥꯛꯀꯦ ꯍꯥꯏꯔꯒꯅ ꯊꯥꯖꯕ ꯄꯤꯕꯤꯔꯣ ꯄ꯭ꯔꯖꯥꯁꯤꯡꯗ꯫ ꯊꯥꯖꯕ ꯄꯤꯕꯤꯔꯣ꯫ ꯅꯣ ꯃꯣꯔ꯫ ꯃꯔꯨ ꯑꯝꯇ ꯀꯥꯞꯍꯜꯂꯣꯏ꯫ ꯃꯔꯨ ꯑꯝꯇ ꯀꯥꯞꯍꯜꯂꯣꯏ ꯍꯥꯏ ꯍꯥꯏꯅ ꯉꯁꯤ ꯉꯔꯥꯡ ꯅꯍꯥꯟ ꯀꯩꯅꯣꯗ, ꯊꯅꯥꯎꯄꯨꯗ ꯀꯥꯞꯄꯛꯏ ꯇꯥꯃꯣ ꯁꯤꯕꯨ ꯁꯦꯟꯇ꯭ꯔꯦꯜ ꯁꯦꯀ꯭ꯌꯨꯔꯤꯇꯤ ꯐꯣꯔꯁꯅ ꯉꯥꯛ ꯂꯩꯕ ꯖꯒꯥꯅꯤ ꯀꯩꯅꯣ ꯇꯥꯃꯣ꯫ ꯄ꯭ꯔꯖꯥꯁꯤꯡꯗ ꯐꯣꯡꯗꯣꯔꯛꯄꯗ ꯃꯣꯏꯅ ꯉꯥꯛ ꯂꯩꯔꯒ ꯃꯣꯏ ꯀꯥꯞꯍꯟꯕꯅꯤ ꯀꯩꯅꯣ ꯇꯥꯃꯣ ꯑꯗꯨꯝ꯫ ꯑꯗꯨꯗꯤ ꯉꯁꯥꯏ ꯑꯦꯔꯤꯌꯥꯁꯤꯗꯩꯗ ꯀꯅꯥꯕꯨ ꯑꯩꯈꯣꯏꯅ ꯊꯥꯖꯗꯅ ꯍꯧꯖꯤꯛ ꯇꯥꯃꯣ, ꯀꯅꯥꯕꯨ ꯑꯩꯈꯣꯏꯅ ꯊꯥꯖꯗꯅ ꯔꯤꯂꯤꯐ ꯀꯦꯝꯞꯇ ꯂꯩꯕ ꯀꯥꯡꯕꯨꯅꯤ ꯂꯥꯛꯑꯒ ꯑꯦꯝꯕꯨꯁ ꯐꯝꯃꯒ ꯀꯣ, ꯃꯩ ꯊꯥꯔꯒ ꯁꯤꯚꯤꯂꯤꯌꯟ ꯏꯆꯥ ꯏꯅꯥꯎ ꯑꯉꯥꯡ ꯑꯍꯨꯝ ꯅꯨꯄꯤ ꯑꯍꯨꯝ ꯐꯥꯔ ꯄꯨꯈ꯭ꯔꯤꯁꯦ꯫ ꯏꯐꯨꯡ ꯐꯣꯡꯅ ꯇꯨꯔꯦꯜ ꯂꯥꯜꯂ ꯄꯨꯈꯤ ꯍꯥꯏꯕꯁꯦ ꯃꯌꯥꯝꯅ ꯀꯣꯔꯠꯇ ꯐꯣꯡꯕ ꯄꯣꯠ ꯑꯃꯅꯤ ꯇꯥꯃꯣꯀꯣ꯫ ꯑꯗꯨ ꯇꯥꯔꯗꯤ ꯄ꯭ꯔꯖꯥꯁꯤꯅ ꯀꯟꯅꯅꯕꯒꯤꯗꯃꯛꯇ ꯑꯗꯨꯋꯥꯏꯗ ꯂꯩꯔꯝꯕ ꯑꯦꯅꯤ ꯁꯦꯀ꯭ꯌꯨꯔꯤꯇꯤ ꯐꯣꯔꯁꯅ ꯇꯥꯅ ꯇꯥꯅ ꯀꯥꯞꯄꯅꯤ ꯈꯪꯗꯦ, ꯅꯠꯇ꯭ꯔꯒ ꯀꯣꯠꯁꯟꯅꯕ ꯍꯣꯠꯅꯕꯅꯤ ꯈꯪꯗꯦ, ꯇꯧꯔꯀꯥꯟꯗ ꯃꯣꯏ ꯇꯧꯕꯤꯔꯝꯃꯗꯤ ꯀꯌꯥꯝ ꯌꯥꯗꯕ꯭ꯔꯥ ꯇꯥꯃꯣ ꯁꯤꯅꯤ꯫ ꯑꯗꯨꯒꯨꯝꯕ ꯁꯨꯡꯇꯧ ꯇꯧꯗꯅ ꯍꯧꯖꯤꯛꯇꯤ ꯀꯩꯗꯧꯔꯦ? ꯊꯤꯔꯤ, ꯊꯤꯔꯤ, ꯊꯤꯔꯤ ꯍꯥꯏ ꯀꯥꯟꯗ ꯑꯩꯈꯣꯏ ꯌꯥꯝꯅ ꯎꯍꯩꯗꯕ ꯁꯤꯟ ꯑꯃ ꯉꯁꯤ ꯑꯩꯈꯣꯏ ꯎꯔꯦ꯫ ꯁꯤꯒꯤ ꯆꯥꯛꯄꯒꯤ ꯃꯩꯆꯥꯛꯁꯤꯕꯨ ꯇꯥꯃꯣ ꯑꯩꯈꯣꯏꯅ ꯁꯨꯝ ꯀꯌꯥꯝ ꯀꯨꯏꯅ ꯌꯦꯡꯉ ꯂꯩ ꯉꯝꯒꯅꯤ? ꯑꯗꯨ ꯑꯣꯟꯅ ꯇꯩꯅ ꯁꯣꯝ ꯅꯥꯀꯟꯗ ꯉꯁꯥꯏꯒꯤ ꯀꯣꯝꯕꯤꯡ ꯑꯣꯄꯔꯦꯁꯟ ꯇꯧꯔꯅꯤ, ꯑꯗꯨ ꯇꯧꯔꯅꯤ, ꯑꯗꯥ ꯇꯧꯔꯅꯤ꯫ ꯌꯦꯡꯁꯤ ꯂꯩꯁꯤ ꯇꯥꯃꯣꯀꯣ꯫ ꯏꯟꯗꯤꯌꯥꯒꯤ ꯂꯩꯔꯤꯕ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯅ ꯊꯝꯅꯤꯡꯕ ꯑꯦꯛꯁꯟ ꯊꯝꯅꯤꯡꯕ, ꯊꯝꯅꯤꯡꯕ ꯂꯣ ꯊꯝꯖꯅꯨ꯫ ꯃꯅꯤꯄꯨꯔ ꯄ꯭ꯔꯖꯥ ꯃꯤꯌꯥꯝꯁꯤꯡꯁꯦ ꯃꯣꯏꯅ ꯇꯨꯡꯗ ꯍꯥꯠꯄ ꯉꯝꯒꯗ꯭ꯔꯅꯦ ꯃꯣꯏꯅ? ꯑꯗꯨꯅ ꯂꯩꯔꯤꯕ ꯐꯤꯕꯝꯁꯤꯗ ꯗ꯭ꯔꯒ ꯂꯂꯣꯟꯕ, ꯗ꯭ꯔꯒ ꯀꯔꯕꯥꯔ ꯇꯧꯕ ꯀꯥꯡꯕꯨꯁꯤꯡꯁꯤꯁꯨ, ꯗ꯭ꯔꯒꯁꯦ ꯃꯥꯂꯦꯝꯒꯤ ꯂꯩꯕꯥꯛ ꯈꯨꯗꯤꯡꯃꯛ ꯌꯦꯛꯅꯕ ꯄꯣꯠ ꯑꯃꯅꯤ꯫ ꯃꯁꯤ ꯃꯅꯤꯄꯨꯔ ꯂꯩꯃꯥꯏꯗ ꯃꯨꯊꯠꯁꯦ ꯍꯥꯏꯕꯁꯤꯁꯨ ꯁꯦꯟꯇꯔꯅ ꯌꯥꯗ꯭ꯔꯕ, ꯃꯤꯆꯝ ꯍꯥꯠꯄ ꯃꯌꯥꯝꯁꯤꯁꯨ ꯑꯩꯈꯣꯏ ꯇꯥꯟꯊꯣꯛꯁꯦ ꯍꯥꯏꯕꯁꯨ ꯌꯥꯗ꯭ꯔꯕ, ꯏꯂꯤꯒꯦꯜ ꯏꯃꯤꯒ꯭ꯔꯦꯟ ꯃꯌꯥꯝ ꯆꯪꯉꯛꯄꯁꯤꯁꯨ ꯁꯦꯟꯇꯔꯅ ꯃꯗꯨ ꯊꯃꯣꯏ ꯄꯥꯡꯊꯣꯛꯄꯤꯗꯕ ꯇꯥꯔꯒꯗꯤ ꯀꯅꯥꯅ ꯃꯗꯨ ꯑꯦꯔꯤꯌꯥꯗꯨꯗ ꯁꯄꯣꯔꯠ ꯇꯧꯔꯦ, ꯃꯇꯦꯡ ꯄꯥꯡꯁꯤꯜꯂꯦ ꯍꯥꯏꯕꯁꯦ ꯃꯁꯤ ꯈꯨꯟꯗꯥꯃꯤꯟꯅꯔꯤꯕ ꯐꯨꯔꯨꯞ ꯈꯨꯗꯤꯡꯃꯛ ꯈꯪꯃꯤꯟꯅꯕ ꯑꯃ ꯆꯪꯉꯦ꯫ ꯑꯗꯨꯅ ꯑꯩꯈꯣꯏ ꯃꯌꯥꯝ ꯃꯥꯟꯅꯔꯀꯥꯟꯗ, ꯑꯩꯈꯣꯏ ꯃꯌꯥꯝ ꯑꯄꯨꯟꯕꯒꯤ ꯑꯣꯏꯕ ꯊꯧꯅꯥ ꯑꯃꯒꯤ ꯃꯇꯨꯡ ꯏꯟꯅ ꯑꯩꯈꯣꯏ ꯄꯨꯟꯅ ꯂꯦꯞꯃꯤꯟꯅꯔꯀꯥꯟꯗ ꯑꯩꯈꯣꯏ ꯃꯅꯤꯄꯨꯔ ꯀꯟꯃꯤꯟꯅꯕ ꯅꯠꯇꯅ ꯑꯩꯈꯣꯏ ꯑꯣꯞꯁꯟ ꯂꯩꯇꯦ꯫ ꯑꯗꯨꯅ ꯂꯩꯔꯤꯕ ꯐꯤꯕꯝꯁꯤꯗꯤ ꯑꯩꯈꯣꯏ ꯌꯦꯡꯁꯤ, let's ꯁꯤ, ꯒꯣꯚꯔꯟꯃꯦꯟꯠ ꯀꯩ ꯇꯧꯔꯛꯄ, ꯁꯦꯟꯇꯔ ꯀꯩ ꯇꯧꯕ, ꯑꯗꯨꯗꯤ ꯃꯣꯏ ꯃꯊꯧꯅꯤꯀꯣ꯫ ꯍꯥꯏꯐꯝ ꯊꯣꯛꯄꯒꯤ ꯍꯥꯏꯕꯅꯤ, ꯉꯥꯡꯐꯝ ꯊꯣꯛꯄꯒꯤ ꯉꯥꯡꯕꯅꯤ꯫ ꯑꯩꯈꯣꯏ ꯁꯤꯗꯒꯤ ꯍꯦꯟꯕ ꯂꯥꯟ ꯃꯌꯥꯝ ꯇꯧꯅꯔꯤꯗꯕꯀꯣ꯫ ꯑꯗꯨꯗꯤ ꯄ꯭ꯔꯖꯥ ꯑꯩꯈꯣꯏꯅ ꯏꯁꯥ ꯉꯥꯛꯊꯣꯛꯆꯅꯕꯒꯤꯗꯃꯛꯇ ꯑꯩꯈꯣꯏꯅ ꯑꯐꯪ ꯑꯐꯪꯕ ꯆꯩ ꯄꯥꯏꯒꯦꯔꯥ, ꯊꯥꯡ ꯄꯥꯏꯒꯦꯔꯥ, ꯅꯨꯡ ꯄꯥꯏꯒꯦꯔꯥ, ꯏꯁꯥꯒꯤ ꯌꯨꯝ, ꯏꯁꯥꯒꯤ ꯂꯟ ꯊꯨꯝ, ꯏꯁꯥꯒꯤ ꯊꯋꯥꯏ, ꯃꯔꯤ ꯃꯇꯥ, ꯃꯔꯤ ꯁꯝꯕꯟ ꯃꯌꯥꯝ ꯉꯥꯛꯅꯕ ꯀꯟꯅꯕ ꯍꯣꯠꯅꯕ ꯍꯥꯏꯕꯁꯤ ꯇꯥꯃꯣ, ꯁꯤꯗꯤ ꯅꯦꯆꯔꯦꯜ ꯀꯩꯅꯣꯅꯤ, ꯑꯆꯨꯝꯕ ꯄꯣꯠꯅꯤ ꯇꯥꯃꯣ, ꯁꯤꯗꯤ ꯀꯩꯅꯣ, ꯂꯣꯗꯁꯨ ꯌꯥꯕ ꯄꯣꯠꯅꯤ ꯀꯩꯅꯣ꯫ ꯑꯗꯨꯅ ꯄ꯭ꯔꯖꯥ ꯃꯤꯌꯥꯝꯒꯤ ꯑꯣꯏꯕ ꯑꯃꯠꯇ ꯉꯥꯏꯔꯕ ꯈꯣꯡꯐꯝꯁꯦ ꯑꯩꯈꯣꯏ ꯃꯌꯥꯝ ꯑꯃꯠꯇ ꯑꯣꯏꯅ ꯂꯦꯞꯃꯤꯟꯅꯔꯀꯥꯟꯗ ꯑꯩꯒꯤ ꯂꯩꯕꯥꯛ, ꯑꯩꯒꯤ ꯖꯥꯇꯤ, ꯑꯩꯒꯤ ꯐꯨꯔꯨꯞ, ꯈꯨꯟꯗꯥꯃꯤꯟꯅꯔꯤꯕ ꯐꯨꯔꯨꯞ ꯈꯨꯗꯤꯡꯃꯛꯁꯦ ꯑꯩꯈꯣꯏ ꯄꯨꯟꯅ ꯀꯟꯃꯤꯟꯅꯕ, ꯑꯩꯒꯤ ꯂꯩꯕꯥꯛ ꯀꯟꯃꯤꯟꯅꯕꯅ ꯑꯩꯈꯣꯏꯒꯤ ꯑꯔꯣꯏꯕ ꯑꯣꯞꯁꯟꯅꯤ꯫ ꯑꯗꯨꯅ ꯄ꯭ꯔꯖꯥ ꯃꯤꯌꯥꯝꯅ ꯑꯩꯈꯣꯏ ꯃꯥꯟꯅꯅ ꯗꯤꯁꯤꯖꯟ ꯂꯧꯃꯤꯟꯅꯕ ꯅꯠꯇꯅ ꯑꯣꯞꯁꯟ ꯂꯩꯇꯦ꯫ ꯑꯗꯨꯅ ꯂꯩꯔꯤꯕ ꯐꯤꯕꯝꯁꯤꯗ ꯑꯩꯈꯣꯏ ꯃꯥꯁ ꯀꯣꯝꯕꯤꯡ ꯑꯣꯄꯔꯦꯁꯟ ꯇꯧꯒꯦꯔꯥ, ꯃꯅꯤꯄꯨꯔꯒꯤ ꯄ꯭ꯔꯖꯥ ꯃꯤꯌꯥꯝꯅ ꯄꯥꯏꯈ꯭ꯔꯤꯕ ꯈꯨꯠꯂꯥꯏ ꯃꯌꯥꯝꯁꯤꯡꯁꯦ ꯐꯥꯒꯠꯂꯀꯥꯟꯗ ꯑꯩꯈꯣꯏ ꯁꯥꯟꯇꯤ ꯄꯨꯔꯛꯀꯅꯤ ꯍꯥꯏꯕꯒꯤ ꯊꯥꯖꯕ ꯄꯤꯒꯦꯔꯥ, ꯃꯣꯏꯅ ꯍꯥꯏꯅꯤꯡꯕ ꯍꯥꯏꯁꯨ ꯇꯧꯕꯇꯕꯨ ꯑꯗꯨꯒꯤ ꯊꯥꯖꯕꯗꯨꯗꯤ ꯃꯣꯏ ꯍꯥꯟꯅ ꯄ꯭ꯔꯖꯥꯁꯤ ꯄꯤꯕ ꯇꯥꯏ, ꯅꯠꯇ꯭ꯔꯥ? ꯑꯗꯨ ꯄꯤꯕ ꯇꯥꯏ꯫ ꯑꯗꯨ ꯂꯩꯔꯤꯕ ꯀꯨꯀꯤ ꯇꯦꯔꯣꯔꯤꯁꯁꯤꯡꯅ ꯇꯧꯔꯤꯕ ꯊꯕꯛ ꯊꯧꯑꯣꯡꯁꯤꯡꯁꯦ ꯍꯥꯟꯅ ꯂꯦꯞꯍꯟꯗꯅ, ꯃꯣꯏꯗ ꯃꯊꯛꯇ ꯍꯥꯟꯅ ꯃꯤꯂꯤꯇꯔꯤ ꯀ꯭ꯔꯦꯛꯗꯥꯎꯟ ꯇꯧꯗꯅ, ꯃꯣꯏ ꯃꯊꯛꯇ ꯍꯥꯟꯅ ꯇꯛꯈꯥꯏꯗꯅ ꯑꯣꯟꯁꯤꯜꯂꯒ ꯇꯝꯄꯥꯛ ꯑꯩꯈꯣꯏꯒꯤ ꯂꯩꯕꯤꯔꯤꯕ ꯐꯨꯔꯨꯞ ꯑꯇꯩꯁꯤꯡ ꯑꯣꯟꯁꯤꯟ ꯇꯥꯔꯒꯗꯤ ꯃꯗꯨꯒꯤꯁꯨ ꯄ꯭ꯔꯖꯥꯁꯤꯡꯒꯤ ꯑꯣꯏꯕ ꯁꯦꯟꯇꯤꯃꯦꯟ ꯂꯥꯛꯆꯒꯅꯤ ꯇꯥꯃꯣꯀꯣ꯫ ꯑꯗꯨꯅ ꯂꯩꯔꯤꯕ ꯐꯤꯕꯝꯁꯤ ꯆꯨꯝꯃꯛꯀꯗ꯭ꯔꯥ ꯑꯣꯔ ꯂꯥꯜꯂꯛꯀꯗ꯭ꯔꯥ ꯍꯥꯏꯕꯁꯦ ꯂꯩꯕꯤꯔꯤꯕ ꯉꯁꯤ ꯂꯩꯉꯥꯛꯂꯣꯏꯁꯤꯡꯅ ꯗꯤꯁꯤꯖꯟ ꯂꯧꯕꯤꯌꯣꯕꯀꯣ꯫ ꯑꯗꯨꯅ ꯃꯣꯏꯅ ꯗꯤꯁꯤꯖꯟ ꯂꯧꯕꯗ ꯅꯤꯌꯣꯝ ꯆꯨꯝꯅ ꯂꯧꯔꯦ, ꯃꯣꯏꯒꯤ ꯑꯐꯕꯅꯤ꯫ ꯅꯤꯌꯣꯝ ꯆꯨꯝꯃꯛꯇ꯭ꯔꯦ, ꯑꯗꯨꯗꯤ ꯄ꯭ꯔꯖꯥꯁꯤꯡ ꯗꯤꯁꯤꯖꯟ ꯂꯧꯖꯔꯛꯀꯅꯤ ꯇꯥꯃꯣꯀꯣ꯫ ꯃꯁꯤꯗ ꯑꯩꯈꯣꯏꯅ ꯍꯥꯏꯅꯤꯡꯉꯥꯏ ꯂꯩꯇꯦ, ꯏꯆꯟ ꯆꯟꯀꯣ꯫ ꯍꯥꯏꯅꯤꯡꯉꯥꯏ ꯂꯩꯇꯦ꯫ ꯑꯗꯨꯅ ꯃꯤꯌꯥꯝꯒꯤ ꯃꯍꯨꯠ ꯁꯤꯜꯂꯒ ꯆꯠꯂꯤꯕ ꯃꯣꯏꯁꯤꯡꯁꯦ ꯑꯩꯈꯣꯏꯒꯤ ꯏꯁꯣꯔꯅ ꯃꯣꯏꯁꯦ ꯑꯃꯣꯔ ꯑꯣꯏꯖꯔꯣ ꯀꯣ, ꯀꯜꯂꯦ ꯍꯥꯏꯔꯤꯕ ꯑꯩꯈꯣꯏꯒꯤ ꯃꯍꯥꯚꯥꯔꯠꯇꯗ ꯑꯃꯨꯛ ꯚꯤꯝꯗ ꯉꯁꯥꯏꯒꯤ ꯃꯥꯒꯤ ꯇꯧꯅꯤꯡꯕ ꯌꯥꯅꯅꯕ ꯃꯥꯒꯤ ꯀꯩꯅꯣ ꯆꯍꯤ ꯑꯃꯣꯔ ꯑꯣꯏꯅꯕ ꯉꯁꯥꯏꯒꯤ ꯂꯥꯏ ꯃꯌꯥꯝꯅ ꯁꯛꯇꯤ ꯄꯤꯔꯕ ꯐꯥꯎꯕꯗ ꯂꯥꯏ ꯈꯔ ꯊꯣꯛꯂꯛꯑꯀꯥꯟꯗ ꯉꯁꯥꯏꯒꯤ "ꯁꯤ ꯁꯛꯇꯤ ꯃꯌꯥꯝꯅ ꯄꯤꯔꯗꯤ ꯑꯝꯇ ꯆꯥꯔꯔꯣꯏꯅ" ꯑꯃꯨꯛ ꯂꯧꯊꯣꯛꯏꯅꯦ ꯇꯧꯕ ꯄ꯭ꯔꯃꯥꯅꯤꯀꯣ꯫ ꯑꯁꯤ ꯏꯄꯥ ꯏꯄꯨꯒꯤ ꯄꯧꯔꯗꯁꯨ ꯑꯩꯈꯣꯏꯒꯤ ꯂꯩꯖꯔꯤꯕ ꯑꯩꯈꯣꯏꯒꯤ ꯆꯍꯤ 4500ꯒꯤ ꯄꯨꯋꯥꯔꯤ ꯂꯩ ꯍꯥꯏꯕꯁꯦ, ꯃꯁꯤ ꯑꯩꯈꯣꯏꯅ ꯍꯥꯏꯕꯗꯤ ꯍꯤꯁꯇ꯭ꯔꯤꯅ ꯁꯥꯈꯤꯅꯤꯀꯣ꯫ ꯑꯗꯨꯕꯨ ꯆꯍꯤ 4500ꯒꯤ ꯄꯨꯋꯥꯔꯤꯁꯦ ꯑꯩꯈꯣꯏ ꯀꯅꯥꯒꯨꯝꯕ ꯈꯔꯅ ꯇꯦꯝꯁꯤꯟꯅꯗꯨꯅ ꯑꯩꯈꯣꯏ ꯃꯥꯡꯍꯟꯅꯕ ꯍꯣꯠꯅꯔꯛ ꯇꯥꯔꯒꯗꯤ ꯃꯗꯣ ꯍꯧꯖꯤꯛ 21st ꯁꯦꯟꯆꯨꯔꯤꯒꯤ ꯃꯇꯝꯒꯤ ꯋꯥꯔꯤꯅꯤ ꯇꯥꯃꯣꯀꯣ꯫ ꯍꯥꯟꯅꯒꯤ ꯏꯄꯥ ꯏꯄꯨꯒꯤ ꯃꯇꯝꯗ ꯊꯦꯡꯅꯔꯝꯕ ꯊꯧꯅꯥꯗꯣ ꯑꯩꯈꯣꯏ ꯈꯔꯗꯤ ꯀꯥꯏꯒꯅꯤ, ꯀꯥꯏꯒꯅꯤ ꯍꯥꯏꯕꯗꯤ ꯑꯗꯨꯝ ꯃꯤ ꯈꯔ ꯌꯥꯎꯅꯤ ꯇꯥꯃꯣꯀꯣ꯫ ꯑꯗꯨ ꯃꯗꯨꯒꯤ ꯏ ꯕ꯭ꯂꯗꯇꯨꯗꯤ ꯂꯩꯔꯤꯕ ꯍꯣꯜ ꯄ꯭ꯔꯖꯥ ꯈꯨꯗꯤꯡꯃꯛ ꯆꯦꯟꯕ ꯉꯥꯛꯇꯅꯤꯅ꯫ ꯑꯗꯨꯗꯤ let's ꯁꯤ, ꯇꯥꯃꯣ ꯌꯦꯡ ꯇꯥꯔꯦ ꯄ꯭ꯔꯃꯥꯟꯅꯤꯀꯣ꯫ ꯑꯗꯨ ꯂꯩꯕꯥꯛ ꯀꯟꯗꯕꯗꯤ ꯌꯥꯗꯦ, ꯑꯩꯒꯤ ꯐꯨꯔꯨꯞ ꯀꯟꯗꯕ ꯌꯥꯗꯦ, ꯖꯥꯇꯤ ꯀꯟꯗꯕ ꯌꯥꯗꯦ, ꯑꯩ ꯈꯨꯟꯗꯥꯃꯤꯟꯅꯔꯤꯕ ꯐꯨꯔꯨꯞ ꯈꯨꯗꯤꯡꯃꯛ ꯑꯩꯈꯣꯏ ꯉꯥꯛꯂꯧꯄꯤꯗꯕ ꯌꯥꯗꯦꯀꯣ꯫ ꯑꯗꯨ ꯀꯟꯅꯕꯒꯤꯗꯃꯛꯇ ꯃꯁꯥ ꯃꯁꯥꯒꯤ ꯑꯣꯏꯕ ꯁꯦꯟꯇꯤꯃꯦꯟ ꯂꯥꯛꯅꯈꯤꯅꯤ꯫ ꯑꯗꯨꯗꯩꯗꯤ ꯉꯁꯥꯏꯒꯤ ꯑꯩ ꯄꯋꯥꯔ ꯄꯥꯏꯔꯕꯅꯤ, ꯑꯩ ꯇꯧꯕ ꯉꯝꯃꯕꯅꯤ ꯀꯥꯏꯅ, ꯑꯗꯩ ꯉꯝꯃꯤꯕ ꯉꯥꯏꯍꯥꯛꯇꯪꯗꯨꯒꯤꯗꯤ ꯃꯥ ꯉꯝꯈꯤꯕ ꯌꯥꯏ, ꯃꯈꯨꯠ ꯆꯜꯂꯦꯅ ꯃꯥꯅ ꯇꯧꯅꯤꯡꯕ ꯇꯧꯈꯤꯕꯗꯤ ꯌꯥꯏ ꯇꯥꯃꯣꯀꯣ꯫ ꯑꯗꯨꯕꯨ ꯏꯁꯣꯔꯗꯤ ꯂꯩꯕꯅꯤ ꯇꯥꯃꯣꯀꯣ꯫ ꯑꯗꯨꯒꯤ ꯑꯣꯏꯕ ꯑꯣꯟꯅ ꯇꯩꯅꯕ ꯑꯃꯁꯨ ꯂꯥꯛꯀꯅꯤ꯫ ꯑꯗꯨꯅ ꯏꯆꯟ ꯆꯟ ꯍꯥꯏ ꯑꯦꯔꯤꯌꯥꯁꯤꯗ ꯑꯩ ꯉꯝꯃꯦ ꯍꯥꯏꯗꯅꯁꯨ ꯄ꯭ꯔꯖꯥ ꯈꯨꯗꯤꯡꯃꯛ ꯅꯝꯊꯕꯗꯤ ꯐꯔꯣꯏ ꯀꯣ꯫ ꯑꯗꯨꯅ ꯉꯁꯤ ꯖꯤꯔꯤꯗ ꯆꯝꯖꯔꯕ ꯅꯤꯉꯣꯜ ꯑꯩꯈꯣꯏꯒꯤ ꯅꯨꯄꯤ ꯑꯍꯨꯝ, ꯑꯉꯥꯡ ꯑꯍꯨꯝ ꯀꯣ, ꯃꯤꯅꯨꯡꯁꯤ ꯂꯩꯇꯅ ꯃꯃꯥꯡꯗꯒꯤꯁꯨ ꯊꯣꯛ ꯀꯥꯎꯉꯝꯗ꯭ꯔꯕ ꯋꯥꯔꯤ ꯃꯌꯥꯝ ꯂꯩ ꯇꯥꯃꯣꯀꯣ꯫ ꯀꯥꯎꯉꯝꯗ꯭ꯔꯕ ꯋꯥꯔꯤ ꯃꯌꯥꯝ ꯂꯩ, ꯇꯨꯝꯃꯤꯉꯩꯗ ꯂꯥꯛꯑꯒ ꯊꯥꯡ ꯀꯛꯑꯝꯕ, ꯌꯥꯜꯂꯝꯕ, ꯑꯗꯒꯤ ꯅꯣꯡꯃꯒꯤ ꯆꯔꯥ ꯈꯔ, ꯃꯩ ꯏꯁꯤꯡ, ꯁꯤꯡ ꯈꯔ ꯆꯪꯉꯛꯄ ꯃꯇꯝꯗ ꯐꯣꯡꯅ ꯐꯥꯔꯒ ꯀꯤꯗꯅꯦꯞ ꯇꯧꯔꯒ ꯊꯥꯡꯄꯥꯛꯅ ꯌꯥꯜꯂ ꯍꯥꯠꯈꯤꯕꯒꯤ ꯋꯥꯔꯤꯀꯣ꯫ ꯁꯤꯒꯨꯝꯕ ꯃꯌꯥꯝꯒꯤ ꯄꯦꯟꯗꯕꯒꯤ ꯑꯩꯈꯣꯏ ꯊꯃꯣꯏꯗ ꯄꯨꯜꯂꯒ ꯂꯩꯉꯥꯏ ꯃꯔꯛꯁꯤꯗ ꯏꯐꯣꯡ ꯐꯣꯡ ꯐꯣꯡ ꯁꯥꯅ ꯀꯣ, ꯃꯥꯡꯈꯤꯕ ꯏꯆꯟ ꯑꯅꯤ ꯀꯣ, ꯏꯅꯥꯎ ꯑꯃ ꯑꯩꯈꯣꯏꯒꯤ ꯃꯥꯡꯈꯤꯕꯒꯤ ꯑꯩꯈꯣꯏꯒꯤ ꯃꯤꯅꯨꯒꯤ ꯄꯤꯔꯥꯡ ꯑꯩꯈꯣꯏ ꯀꯪꯗ ꯂꯩ ꯇꯥꯃꯣ ꯍꯧꯖꯤꯛꯐꯥꯎꯀꯣ꯫ ꯑꯗꯨ ꯍꯦꯟꯗꯣꯛꯇꯨꯅ ꯑꯉꯥꯡ ꯃꯆꯥꯗꯐꯥꯎꯗ ꯃꯣꯏꯅ ꯇꯝꯊꯤꯅ ꯑꯣꯠ ꯅꯩꯗꯅ ꯒꯦꯡ ꯔꯦꯞ ꯇꯧꯗꯅ ꯍꯣꯁꯇꯦꯜ ꯐꯥꯔꯀꯥꯟꯗ ꯃꯣꯏꯅ ꯑꯃꯨꯛ ꯑꯦꯟ ꯑꯣꯐ the ꯃꯣꯃꯦꯟꯗ ꯑꯃꯨꯛ ꯅꯣꯡꯃꯩ ꯃꯔꯨ ꯃꯌꯥꯝ ꯀꯥꯞꯁꯤꯟꯗꯅ ꯑꯉꯥꯡꯗ ꯉꯁꯥꯏ ꯃꯀꯣꯛꯇ ꯉꯁꯥꯏ ꯀꯥꯞꯁꯤꯟꯕ ꯊꯥꯡ ꯂꯦꯟꯊꯠꯄꯒꯤ ꯋꯥꯔꯤ ꯁꯨꯝ ꯂꯥꯛꯏ ꯃꯌꯥꯝꯁꯤꯡꯁꯦ꯫ ꯁꯤꯒꯨꯝꯕꯒꯤ ꯑꯣꯏꯕ ꯉꯁꯥꯏꯒꯤ ꯍꯥꯏꯗꯤ ꯑꯩꯈꯣꯏꯒꯤ, ꯍꯥꯏꯗꯤ ꯃꯣꯏꯒꯤ ꯑꯣꯏꯕ ꯉꯁꯥꯏꯒꯤ ꯐꯪꯐꯝ ꯊꯣꯛꯄ ꯗꯟꯗꯤ ꯍꯥꯏꯇꯥꯔꯦꯀꯣ, ꯁꯤ ꯁꯣꯏ ꯂꯥꯛꯈꯤꯅꯤ ꯇꯥꯃꯣꯀꯣ꯫ ꯁꯤꯒꯤ ꯃꯩꯆꯥꯛꯁꯤꯡꯒꯤ ꯑꯣꯏꯕ ꯄꯣꯠꯁꯛꯁꯦ ꯀꯅꯥꯅ ꯄꯨꯒꯗꯒꯦ ꯍꯥꯏꯁꯦ ꯉꯁꯤ ꯊꯥꯖꯔꯒ ꯊꯝꯃꯤꯕ ꯉꯁꯥꯏꯒꯤ ꯂꯤꯗꯔ ꯃꯌꯥꯝꯁꯤꯅꯅꯦ, ꯃꯊꯃꯣꯏꯗ ꯈꯜꯂꯒ ꯑꯝꯇꯪ ꯌꯦꯡꯉꯣ ꯇꯥꯃꯣꯀꯣ꯫ ꯈꯜꯂꯒ ꯑꯝꯇ ꯌꯦꯡꯕꯤꯌꯨ꯫ ꯑꯗꯨꯅ ꯃꯣꯏꯅ ꯀꯩꯗꯧꯔꯛꯀꯗꯒꯦ ꯍꯥꯏꯕꯁꯦ, ꯃꯣꯏꯒꯤ ꯂꯥꯁꯇ ꯃꯣꯏꯒꯤ ꯑꯣꯏꯕ ꯊꯃꯣꯏꯅ ꯑꯩꯈꯣꯏ ꯆꯥꯛꯇꯨꯅ ꯂꯩꯈꯤꯕꯒꯤ ꯄꯥꯞꯇꯣ ꯃꯤ ꯈꯔ ꯁꯣꯏꯅ ꯄꯨꯒꯅꯤ ꯏꯆꯟ ꯆꯥꯗꯨꯅꯀꯣ꯫ ꯑꯗꯨꯒꯤ ꯄꯥꯞꯁꯦ ꯃꯅꯤꯄꯨꯔ ꯄ꯭ꯔꯖꯥ ꯃꯤꯌꯥꯝꯅ ꯑꯩꯈꯣꯏ ꯌꯦꯡꯉꯅꯤ ꯍꯧꯖꯤꯛꯀꯣ, ꯌꯦꯡꯉꯅꯤ꯫ ꯌꯦꯡꯕꯒꯤ ꯃꯇꯝꯗꯤ ꯂꯣꯏꯔꯦꯀꯣ꯫ ꯑꯗꯨꯕꯨ ꯑꯦꯒꯦꯟ ꯂꯤꯃꯤꯇꯦꯁꯟ ꯑꯃꯗꯤ ꯂꯩꯗꯅ ꯄ꯭ꯔꯃꯥꯅꯤꯀꯣ꯫ ꯑꯗꯨꯒꯤ ꯊꯥꯖꯕꯗꯣ ꯊꯝꯃꯤꯅꯤ꯫ ꯑꯗꯨꯅ ꯋꯥ ꯑꯩꯈꯣꯏ ꯀꯟꯅ ꯍꯥꯏꯕꯁꯨ ꯉꯝꯗ꯭ꯔꯦ ꯏꯆꯟ ꯆꯟꯀꯣ꯫ ꯁꯤꯗꯒꯤ ꯍꯥꯏꯅꯤꯡꯉꯥꯏꯁꯨ ꯂꯩꯇꯦꯀꯣ꯫ ꯑꯗꯣ ꯂꯩꯔꯤꯕ ꯐꯤꯕꯝꯁꯤꯗ ꯏꯁꯥꯅ ꯈꯪꯅ ꯃꯣꯔꯦꯜ ꯒ꯭ꯔꯥꯎꯟꯗ ꯑꯩꯒꯤ ꯖꯥꯇꯤ, ꯑꯩꯒꯤ ꯐꯨꯔꯨꯞ, ꯑꯩ ꯀꯥꯡꯂꯨꯞ, ꯑꯩꯒꯤ ꯂꯩꯕꯥꯛꯀꯤꯗꯃꯛꯇ ꯑꯩ ꯁꯤꯃ ꯇꯧꯕ ꯉꯝꯗ꯭ꯔꯕꯅꯤꯅ ꯑꯩ ꯁꯤ ꯇꯧꯔꯅꯤ ꯀꯥꯏꯅ ꯉꯁꯥꯏꯒꯤ ꯑꯗꯨꯒꯨꯝꯕ ꯂꯧꯕ ꯉꯝꯕ ꯊꯧꯅꯥꯗꯣ ꯂꯧꯕꯤꯌꯨ꯫ ꯅꯠꯇ ꯇꯥꯔꯒꯗꯤ ꯃꯗꯨ ꯄ꯭ꯔꯖꯥꯁꯤꯡꯒꯤ ꯑꯣꯏꯕ ꯁꯣꯏꯗꯅ ꯉꯁꯥꯏꯒꯤ ꯃꯩꯆꯥꯛ ꯑꯃ ꯍꯥꯏꯇꯥꯔꯦꯀꯣ, ꯂꯥꯛꯈꯤꯅꯤ ꯍꯥꯏꯅ ꯊꯝꯖꯒꯦ꯫ ꯃꯅꯤꯄꯨꯔꯒꯤ ꯑꯣꯏꯅ ꯂꯩꯔꯤꯕ ꯏꯁꯨꯁꯤ ꯊꯥ 19 ꯀꯣ, ꯑꯗꯨꯝ ꯐꯥꯖꯤꯜꯂꯛꯂꯦ꯫ ꯑꯁꯨꯛ ꯌꯥꯝ ꯁꯥꯊꯤꯕ ꯑꯩꯈꯣꯏꯒꯤ ꯀꯨꯀꯤ ꯇꯦꯔꯣꯔꯤꯁ ꯍꯥꯏꯇꯥꯔꯦꯀꯣ, ꯇꯦꯔꯣꯔꯤꯁ ꯑꯩꯈꯣꯏꯅ ꯃꯤꯂꯤꯇꯦꯟ, ꯃꯤꯂꯤꯁꯤꯌꯟ, ꯃꯤꯂꯤꯇꯦꯟ ꯁꯨꯝ ꯄꯪꯍꯥꯏ ꯍꯥꯏꯅꯕꯁꯤ, ꯁꯤꯅ ꯄꯥꯔꯠ ꯑꯃ ꯍꯧꯖꯤꯛꯇꯤ ꯇꯉꯥꯏ ꯐꯗꯅ ꯃꯣꯏꯁꯤ ꯇꯦꯔꯣꯔꯤꯁ ꯍꯥꯏꯅ ꯑꯩꯈꯣꯏꯅ ꯄ꯭ꯔꯖꯥ ꯈꯨꯗꯤꯡꯃꯛꯅ ꯃꯣꯏ ꯍꯥꯏꯕ ꯌꯥꯔꯦ꯫ ꯃꯤ ꯃꯥꯟꯗꯕ ꯃꯤ ꯃꯑꯣꯡ ꯂꯩꯔꯒ ꯁꯥꯗꯁꯨ ꯍꯧꯖꯤꯛꯇꯤ ꯒ꯭ꯌꯥꯟ ꯇꯥꯕ ꯁꯥ ꯑꯗꯨꯝ ꯂꯩꯔꯦꯀꯣ꯫ ꯑꯗꯣ ꯑꯁꯤꯒꯨꯝꯕ ꯅꯠꯇꯕ, ꯄꯨꯔꯥ ꯃꯣꯏꯁꯤ ꯁꯥꯃꯛꯇꯒꯤꯁꯨ ꯍꯦꯟꯅ ꯁꯥꯊꯤꯔꯕ, ꯃꯤꯁꯨ ꯃꯤ ꯑꯣꯏꯗ꯭ꯔꯕ ꯍꯥꯏꯇꯥꯔꯦ, ꯑꯗꯨꯒꯨꯝꯕ ꯃꯤ ꯃꯈꯜ ꯑꯃ ꯑꯣꯏꯅ ꯂꯩꯔꯕ ꯀꯨꯀꯤ ꯀꯥꯡꯕꯨꯁꯤꯡꯅ ꯇꯧꯔꯤꯕ ꯂꯥꯟꯂꯣꯡꯁꯦ꯫ ꯁꯤꯗ ꯑꯩꯈꯣꯏ ꯄꯦꯟꯅꯗꯕ ꯃꯌꯥꯝ ꯂꯩꯔꯦ꯫ ꯑꯁꯤꯒꯨꯝꯕ ꯄꯦꯟꯅꯗꯕ ꯑꯩꯈꯣꯏꯒꯤ ꯑꯥꯔꯃꯤꯒꯤ ꯆꯤꯐ ꯖꯦꯅꯔꯦꯜ ꯀꯣ, VP Malik, ꯕꯦꯗ ꯄ꯭ꯔꯀꯥꯁ ꯃꯥꯒꯤ ꯁꯤꯗꯒꯤ ꯃꯅꯤꯄꯨꯔꯒꯤ ꯄ꯭ꯔꯁꯤꯗꯦꯟ ꯄꯥꯝꯕꯒꯤ ꯏꯟꯇꯦꯟꯁꯟ ꯑꯃ ꯀꯣ, ꯊꯝꯒꯗꯕꯅꯤ, ꯊꯝꯒꯗꯕꯅꯤꯒ ꯍꯥꯏꯕꯒꯤ ꯏꯟꯇꯦꯟꯁꯟ ꯑꯃ ꯂꯥꯛꯏꯁꯦ, ꯃꯁꯤ ꯍꯦꯟꯅ ꯑꯔꯨꯕ ꯀꯣꯏꯁꯟ ꯅꯠꯇꯦ, ꯏꯆꯟ ꯆꯟ ꯀꯣ꯫ ꯃꯔꯝꯗꯤ ꯃꯁꯤ ꯑꯩꯈꯣꯏꯅ ꯃꯅꯨꯡꯒꯤ ꯌꯥꯝꯅ ꯄꯩꯁꯥ ꯃꯌꯥꯝ ꯑꯃ ꯈꯣꯝꯗꯅ ꯈꯣꯠꯇꯅ ꯅꯠꯇ꯭ꯔꯒꯅ ꯂꯩꯔꯤꯕ ꯁ꯭ꯇꯦꯠꯁꯤꯒꯤ ꯏꯁꯨ ꯃꯌꯥꯝꯁꯤꯗꯩꯗ ꯑꯣꯏꯔꯛꯄ ꯌꯥꯕ ꯌꯥꯗꯕ ꯃꯌꯥꯝ ꯀꯨꯞꯅ ꯅꯩꯅꯗ꯭ꯔꯒꯁꯨ, ꯌꯥꯝꯅ ꯌꯥꯡꯅ ꯀꯃꯟꯂꯤ ꯑꯩꯈꯣꯏꯅ ꯄ꯭ꯔꯖꯥ ꯑꯃ ꯑꯣꯏꯅ ꯑꯩꯈꯣꯏꯅ ꯌꯦꯡꯕ ꯌꯥꯕ ꯄꯣꯏꯟ ꯑꯃꯈꯛ ꯂꯩ꯫ ꯀꯃꯥꯏꯅ ꯌꯦꯡꯕ ꯌꯥꯔꯤꯒꯦ ꯍꯥꯏꯕꯕꯨ, ꯍꯧꯖꯤꯛ ꯂꯩꯔꯤꯕ ꯃꯅꯤꯄꯨꯔꯒꯤ ꯂꯩꯔꯤꯕ ꯁ꯭ꯇ꯭ꯔꯛꯆꯔ ꯍꯥꯏꯇꯥꯔꯦꯀꯣ, ꯃꯅꯤꯄꯨꯔꯒꯤ ꯁ꯭ꯇ꯭ꯔꯛꯆꯔ ꯈꯨꯗꯝ ꯑꯣꯏꯅ ꯂꯩꯉꯥꯛ ꯑꯃ ꯂꯩꯕꯒꯤ, ꯁ꯭ꯇꯦꯠ ꯑꯃ, ꯁ꯭ꯇꯦꯠ ꯒꯚꯔꯅꯦꯟꯁ ꯑꯃ ꯂꯩꯕꯒꯤ, ꯂꯩꯉꯥꯛ ꯑꯃ ꯂꯩꯕꯒꯤ ꯁ꯭ꯇ꯭ꯔꯛꯆꯔꯁꯤ ꯃꯄꯨꯡ ꯐꯥꯕ ꯐꯥꯗꯕ꯭ꯔꯥ ꯍꯥꯏꯕꯁꯤ, ꯁꯤ ꯀꯣꯏꯁꯟ ꯑꯃꯅꯤꯀꯣ꯫ ꯍꯥꯏꯗꯤ ꯍꯧꯖꯤꯛ ꯁ꯭ꯇꯦꯠ ꯂꯩꯉꯥꯛ ꯑꯃ ꯂꯩ ꯍꯥꯏꯕꯒꯤ ꯋꯥꯅꯤ, ꯑꯦꯕ꯭ꯔꯤꯊꯤꯡ ꯈꯨꯗꯤꯡꯃꯛꯁꯤ ꯁꯦꯟꯇꯔꯅ ꯂꯣꯏꯅ ꯉꯁꯤ ꯑꯦꯛ ꯇꯧꯔ ꯂꯩꯕꯒꯤ ꯃꯑꯣꯡꯗ ꯇꯧ ꯂꯩꯔꯦꯕꯀꯣ꯫ ꯑꯗꯨꯅ ꯉꯁꯥꯏ ꯑꯩꯈꯣꯏ ꯃꯃꯥꯡꯗꯁꯨ ꯑꯥꯔꯇꯤꯀꯜ 355ꯁꯤ ꯏꯝꯄꯣꯁ ꯇꯧꯏ ꯑꯣꯔ ꯇꯧꯗꯦ ꯍꯥꯏꯕ ꯃꯇꯥꯡꯗ ꯑꯗꯨꯝ ꯂꯥꯡꯅꯔꯤꯗꯅ ꯃꯌꯥꯝ ꯑꯃ ꯀꯣ꯫ ꯁꯤꯁꯨ ꯌꯥꯝ ꯐꯖꯕ ꯀ꯭ꯂꯦꯔꯤꯐꯥꯏ ꯑꯃ ꯇꯧꯗꯅ ꯈꯣꯠꯇꯅ ꯊꯝꯕꯁꯨ ꯑꯣꯏꯗ꯭ꯔꯦꯀꯣ꯫ ꯑꯗꯨꯅ ꯑꯥꯔꯇꯤꯀꯜ 355ꯀꯤ ꯃꯔꯨꯝꯗ, ꯑꯥꯔꯇꯤꯀꯜ 355ꯀꯤ ꯃꯔꯨꯝꯁꯤꯗꯤ ꯇꯉꯥꯏ ꯐꯗꯅ ꯍꯧꯖꯤꯛ ꯁꯦꯟꯇꯔꯅ ꯁꯥꯟꯅꯔꯤꯕ ꯂꯤꯂꯥ ꯃꯌꯥꯝꯁꯤꯡꯁꯤ ꯑꯩꯈꯣꯏ ꯃꯌꯦꯛ ꯁꯦꯡꯅ ꯈꯪꯉꯦ ꯀꯣ꯫ ꯍꯧꯖꯤꯛ ꯑꯍꯦꯟꯕ ꯁꯦꯀ꯭ꯌꯨꯔꯤꯇꯤ ꯐꯣꯔꯁ ꯃꯌꯥꯝ ꯊꯥꯖꯤꯜꯂꯛꯇꯅ, ꯑꯗꯒꯤ ꯀꯩꯒꯨꯝꯕ ꯏꯔꯥꯡ ꯑꯃ ꯊꯣꯛꯂꯛꯀꯗꯧꯕꯒꯤ ꯃꯃꯤ ꯎꯔꯛꯑꯀꯥꯟꯗ ꯉꯁꯥꯏꯒꯤ ꯑꯍꯦꯟꯕ ꯁꯦꯀ꯭ꯌꯨꯔꯤꯇꯤ ꯃꯌꯥꯝ ꯗꯤꯄ꯭ꯂꯣꯏ ꯇꯧꯁꯤꯟꯗꯅ, ꯉꯁꯥꯏ ꯌꯨꯅꯤꯌꯟ ꯍꯣꯝ ꯃꯤꯅꯤꯁꯇꯔꯅ ꯑꯃꯤꯠ ꯁꯥꯍꯅꯒ ꯃꯃꯥꯡꯗ ꯑꯩꯈꯣꯏꯒꯤ ꯀꯩꯅꯣꯒꯤ, ꯑꯩꯈꯣꯏꯒꯤ ꯑꯇꯣꯞꯄ ꯁ꯭ꯇꯦꯠ ꯑꯃꯒꯤ ꯏꯂꯦꯛꯁꯟ ꯀꯦꯝꯄꯦꯟ ꯑꯃ ꯇꯧꯊꯣꯛꯑꯀꯥꯟꯗ ꯗꯦꯜꯂꯤꯗ ꯍꯜꯂꯒ ꯃꯥꯅ ꯉꯁꯥꯏꯒꯤ ꯃꯅꯤꯄꯨꯔꯒꯤ ꯂꯩꯔꯤꯕ ꯏꯁꯨꯁꯤꯡꯒꯤ ꯃꯇꯥꯡꯗ ꯑꯩꯈꯣꯏ ꯖꯤꯔꯤꯗ ꯑꯩꯈꯣꯏꯒꯤ ꯏꯅꯣꯁꯦꯟ ꯄꯤꯄꯜ ꯍꯥꯏꯇꯥꯔꯦꯀꯣ, ꯑꯉꯥꯡ ꯌꯥꯎꯅ ꯑꯉꯥꯡ ꯑꯍꯨꯝ, ꯅꯨꯄꯤ ꯑꯍꯨꯝ ꯐꯥꯈꯤꯕꯒꯤ ꯃꯇꯥꯡꯗ, ꯁꯤꯔꯛꯄꯒꯤ ꯃꯇꯥꯡꯗ ꯀꯣ, ꯌꯥꯝꯅ ꯉꯁꯥꯏꯒꯤ ꯗꯥꯏꯇ ꯂꯨꯝꯅ, ꯗꯥꯏꯇ ꯂꯩꯅ ꯑꯩꯈꯣꯏꯒꯤ ꯋꯥꯈꯜ ꯈꯟꯕꯒꯤ ꯇꯥꯏꯞ ꯑꯃꯗ ꯃꯥꯅ ꯗꯦꯜꯂꯤꯗ ꯐꯝꯐꯝꯗ ꯃꯥꯅ ꯍꯥꯏꯔꯤꯁꯤ ꯁꯦꯀ꯭ꯌꯨꯔꯤꯇꯤ ꯐꯣꯔꯁꯁꯤꯡꯗ ꯄꯥꯋꯔ ꯁꯤꯟꯅꯔꯀꯥꯟꯗ ꯃꯅꯤꯄꯨꯔꯗ ꯇꯧꯁꯤꯟꯒꯗꯕꯅꯤꯒ ꯍꯥꯏꯕꯒꯤ ꯃꯑꯣꯡ ꯑꯃꯗ ꯃꯥꯅ ꯄꯋꯥꯔ ꯍꯦꯟꯅ ꯄꯤꯕ ꯃꯥꯟꯕ ꯃꯑꯣꯡ ꯑꯃꯗ ꯊꯕꯛ ꯇꯧꯁꯤꯜꯂꯛꯈꯤꯕ꯫ ꯑꯗꯨꯗꯒꯤ ꯍꯦꯟꯗꯣꯛꯇꯅ ꯑꯇꯣꯞꯄ ꯉꯁꯥꯏꯒꯤ ꯑꯍꯦꯟꯕ ꯉꯁꯥꯏ ꯁꯦꯀ꯭ꯌꯨꯔꯤꯇꯤ ꯐꯣꯔꯁ ꯃꯌꯥꯝ ꯑꯃ ꯉꯁꯤ ꯀꯝꯄꯅꯤ ꯃꯌꯥꯝ ꯊꯥꯖꯤꯜꯂꯛꯄ ꯑꯩꯈꯣꯏꯒꯤ ꯔꯤꯄꯣꯔꯠ ꯂꯥꯛꯄꯀꯣ꯫ ꯀꯝꯄꯅꯤ ꯃꯌꯥꯝꯁꯤ ꯑꯩꯈꯣꯏ ꯄꯦꯄꯔꯗ ꯃꯇꯝꯗ ꯃꯦꯛꯁꯤꯃꯝ ꯀꯝꯄꯅꯤꯗꯤ ꯃꯅꯤꯄꯨꯔꯒꯤ ꯂꯩꯔꯤꯕ ꯉꯁꯥꯏꯒꯤ ꯀꯨꯀꯤꯒꯤ MLA 10ꯁꯤ ꯅꯠꯇꯕꯤꯗ ꯂꯦꯝꯍꯧꯔꯤꯕ ꯑꯩꯈꯣꯏꯒꯤ ꯇꯝꯄꯥꯛꯇ ꯑꯣꯏꯅ ꯂꯦꯝꯍꯧꯔꯤꯕ MLA ꯃꯌꯥꯝꯁꯤꯒꯤ ꯑꯩꯈꯣꯏꯒꯤ ꯃꯥꯒꯤ ꯃꯌꯨꯝ ꯉꯥꯛꯄ ꯅꯠꯇ꯭ꯔꯒꯅ ꯃꯥ ꯉꯥꯛꯄ ꯁꯥ ꯉꯥꯛꯄ ꯀꯝꯄꯅꯤ ꯑꯃꯃꯝ ꯗꯤꯄ꯭ꯂꯣꯏ ꯇꯧꯅꯤꯒ ꯍꯥꯏꯕꯒꯤ ꯔꯤꯄꯣꯔꯠ ꯂꯥꯛꯈꯤꯕ ꯃꯇꯝꯗꯀꯣ꯫ ꯃꯁꯤ ꯑꯩꯈꯣꯏꯅ ꯍꯧꯖꯤꯛ ꯊꯥꯖꯤꯜꯂꯛꯏꯕ ꯁꯦꯟꯇ꯭ꯔꯦꯜ ꯁꯦꯀ꯭ꯌꯨꯔꯤꯇꯤ ꯐꯣꯔꯁ ꯍꯥꯏꯇꯥꯔꯒꯗꯤ ꯉꯁꯥꯏꯒꯤ ꯂꯩꯔꯤꯕ ꯂꯤꯗꯔꯁꯤꯡꯁꯤ ꯅꯠꯇ꯭ꯔꯒꯅ MLAꯁꯤꯡꯁꯤ ꯉꯥꯛꯅꯕꯒꯤꯗꯃꯛꯇ ꯌꯥꯝꯅ ꯄ꯭ꯔꯥꯏꯌꯣꯔꯤꯇꯤ ꯑꯃ ꯊꯝꯃꯀꯥꯟꯗ ꯆꯪꯁꯤꯜꯂꯛꯏꯕ ꯈꯨꯗꯝꯁꯤꯅ ꯇꯥꯛꯄꯗꯤ ꯃꯅꯤꯄꯨꯔꯗ 355 ꯍꯥꯏꯕꯁꯤ ꯑꯩꯈꯣꯏ ꯑꯗꯨꯝ ꯂꯧꯕ ꯌꯥꯕ ꯐꯤꯕꯝ ꯂꯩꯌꯦꯕꯀꯣ꯫ ꯃꯔꯝꯗꯤ ꯑꯦꯕ꯭ꯔꯤ ꯈꯨꯗꯤꯡꯃꯛꯀꯤ ꯁꯦꯟꯇꯔꯅ ꯉꯁꯤ ꯇꯧꯅꯤꯡꯕ ꯃꯑꯣꯡ ꯇꯧꯕ, ꯃꯣꯏꯅ ꯁꯥꯟꯅꯤꯡꯕ ꯃꯑꯣꯡ ꯁꯥꯟꯅꯕ, ꯃꯣꯏꯅ ꯍꯥꯏꯅꯤꯡꯕ ꯃꯇꯝꯗ ꯍꯥꯏꯕꯒꯤ ꯑꯣꯏꯕ ꯔꯨꯝ ꯑꯃ ꯍꯧꯖꯤꯛ ꯂꯥꯛꯈ꯭ꯔꯦꯕꯀꯣ꯫ ꯑꯗꯨꯝ ꯀꯟꯐ꯭ꯌꯨꯖꯟ ꯑꯃꯗ ꯍꯧꯖꯤꯛ ꯂꯩꯔꯤꯀꯣ꯫ ꯑꯗꯨ ꯁꯤꯅ then ꯑꯃꯨꯛ ꯂꯩꯔꯤꯕ ꯒꯚꯔꯟꯃꯦꯟꯠ, ꯂꯩꯔꯤꯕ ꯉꯁꯥꯏꯒꯤ ꯔꯨꯂꯤꯡ ꯄꯥꯔꯇꯤꯒꯤꯕꯨ ꯍꯥꯏꯔꯁꯨ, ꯄꯥꯔꯇꯤꯒꯤ ꯂꯩꯔꯤꯕ ꯄꯣꯂꯤꯇꯤꯀꯦꯜ ꯂꯤꯗꯔꯁꯤꯡꯁꯤꯒꯤ ꯃꯥꯒꯤ ꯊꯧꯅꯥ, ꯃꯥꯒꯤ ꯇꯧꯔꯤꯕ ꯁꯤꯁꯇꯦꯝ, ꯑꯦꯗꯃꯤꯅꯤꯁꯇ꯭ꯔꯦꯁꯟꯒꯤ ꯃꯥꯒꯤ ꯃꯑꯣꯡ ꯃꯇꯧꯁꯤ ꯎꯔꯀꯥꯟꯗ ꯉꯁꯤ ꯑꯥꯔꯃꯤꯒꯤ ꯆꯤꯐ ꯖꯦꯅꯔꯦꯜ ꯑꯣꯏꯔꯤꯕ VP ꯃꯥꯂꯤꯛꯅ ꯉꯁꯤ ꯐꯣꯡꯗꯣꯔꯛꯏꯁꯤꯗꯤ, ꯇꯁꯦꯡꯅ ꯁꯤꯗꯤ ꯑꯥꯔꯃꯤꯒꯤ ꯆꯤꯐ ꯖꯦꯅꯔꯦꯜꯅ ꯍꯥꯏꯗ꯭ꯔ ꯐꯥꯎꯕꯗ ꯏꯅꯣꯁꯦꯟ ꯑꯃꯅ ꯃꯥꯒꯤ ꯇꯧꯊꯣꯛꯄ ꯅꯠꯇ꯭ꯔꯒ ꯉꯁꯥꯏꯒꯤ ꯄꯥꯋꯔ ꯑꯣꯐ ꯑꯥꯔꯇꯤꯀꯜ 355ꯒꯤ ꯃꯅꯨꯡꯗ ꯄ꯭ꯔꯁꯤꯗꯦꯟꯠ ꯔꯨꯜꯒꯤ ꯃꯑꯣꯡ ꯃꯥꯟꯕ ꯀꯣ, ꯃꯑꯣꯡ ꯃꯥꯟꯕ ꯑꯗꯨ ꯅꯠꯇ꯭ꯔꯒ ꯑꯥꯔꯇꯤꯀꯜ 355ꯁꯦ ꯏꯝꯄꯣꯁ ꯇꯧꯁꯤꯜꯂꯀꯥꯟꯗ ꯉꯁꯥꯏꯒꯤ ꯁꯦꯟꯇꯔꯅ ꯃꯑꯣꯡ ꯇꯧꯔꯒ ꯉꯁꯥꯏꯒꯤ ꯂꯩꯕꯥꯛ ꯑꯃ ꯁꯔꯀꯥꯔ ꯍꯥꯏꯍꯟꯕꯗꯤ ꯌꯥꯗꯕꯅꯤꯅ ꯁꯦꯀ꯭ꯌꯨꯔ ꯊꯝꯖꯤꯜꯂꯀꯥꯟꯗ ꯃꯗꯨꯗ ꯁꯦꯟꯇꯔꯅ ꯍꯦꯟꯅ ꯇꯧꯔꯛꯄ ꯃꯁꯤ ꯂꯣꯏ ꯎꯅꯔ ꯄꯣꯠ ꯑꯃꯅꯦꯕꯀꯣ꯫ ꯑꯗꯨ ꯀꯨꯞꯅ ꯌꯦꯡꯉꯨꯗ꯭ꯔꯒꯁꯨ ꯏꯐꯣꯡ ꯐꯣꯡꯅ ꯌꯦꯡꯉꯀꯥꯟꯗ ꯍꯧꯖꯤꯛ ꯂꯩꯔꯤꯕ ꯄꯣꯂꯤꯇꯤꯀꯦꯜ ꯃꯔꯛꯇ ꯂꯩꯔꯤꯕ ꯃꯣꯏꯒꯤ ꯉꯥꯡꯅꯔꯛꯏꯕ ꯁꯛꯅꯔꯛꯏꯕ ꯑꯗꯨ ꯉꯁꯤ ꯄꯦꯄꯔꯗ ꯎꯕ ꯂꯩꯕꯀꯣ꯫ ꯑꯩꯈꯣꯏꯒꯤ ꯁ꯭ꯄꯤꯀꯔ ꯑꯣꯏꯕ ꯑꯃꯅ ꯈꯕꯔꯅꯤꯀꯣ꯫ ꯃꯅꯤꯄꯨꯔ ꯄ꯭ꯔꯖꯥꯁꯤ ꯋꯥꯔꯦ, ꯐꯝ ꯊꯦꯡꯅ ꯋꯥꯔꯦ, ꯑꯗꯨꯅ ꯉꯁꯥꯏꯒꯤ ꯁꯔꯀꯥꯔ ꯒ꯭ꯌꯥꯟ ꯇꯥꯕꯤꯌꯨ꯫ ꯁꯔꯀꯥꯔ ꯒ꯭ꯌꯥꯟ ꯇꯥꯕꯤꯌꯨ, ꯃꯅꯤꯄꯨꯔ ꯄ꯭ꯔꯖꯥ ꯋꯥꯔꯦꯅ ꯍꯥꯏꯕ ꯀꯣꯠ ꯑꯃ ꯂꯩ꯫ ꯑꯗꯨꯗꯤ ꯃꯅꯤꯄꯨꯔ ꯂꯩꯉꯥꯛ ꯑꯃꯒꯤ ꯁ꯭ꯄꯤꯀꯔꯒꯤ ꯑꯆꯧꯕ ꯄꯣꯁ ꯑꯃ ꯄꯥꯏꯗꯅ, ꯇꯧꯕ ꯌꯥꯕ ꯃꯉꯣꯟꯗ ꯔꯥꯏꯠ ꯃꯌꯥꯝ ꯄꯥꯏꯗꯅ ꯂꯩꯔꯤꯕ ꯁ꯭ꯄꯤꯀꯔ ꯑꯃꯅ ꯃꯅꯤꯄꯨꯔꯒꯤ ꯄ꯭ꯔꯖꯥꯁꯤ ꯋꯥꯔꯦ, ꯑꯗꯨꯅ ꯂꯩꯉꯥꯛꯅ ꯒ꯭ꯌꯥꯟ ꯇꯥꯕꯤꯌꯨ ꯍꯥꯏꯕ ꯑꯗꯨꯒꯨꯝꯕ ꯀꯣꯠ ꯑꯃꯁꯨ ꯑꯩꯈꯣꯏ ꯊꯦꯡꯅꯖꯩꯌꯦꯕꯀꯣ꯫ ꯑꯗꯣ ꯇꯤ ꯁꯇ꯭ꯌꯕ꯭ꯔꯇ ꯍꯥꯏꯅꯀꯣ꯫ ꯑꯗꯨ ꯇꯥꯔꯒꯗꯤ ꯁ꯭ꯄꯤꯀꯔꯅ ꯃꯗꯨ ꯍꯥꯏꯕ ꯇꯥꯔꯒꯗꯤ ꯍꯧꯖꯤꯛ ꯂꯩꯔꯤꯕ ꯒꯣꯔꯃꯦꯟꯁꯤ ꯅꯠꯇꯕ, ꯍꯧꯖꯤꯛ ꯂꯩꯔꯤꯕ ꯒꯣꯔꯃꯦꯟꯁꯤ ꯅꯠꯇꯕ ꯑꯅꯧꯕ ꯒꯣꯔꯃꯦꯟ ꯑꯃ ꯂꯩꯕ ꯖꯥꯠꯂꯥ ꯍꯥꯏꯕꯁꯤ ꯑꯩꯈꯣꯏ ꯀꯣꯏꯁꯟ ꯍꯪꯅꯤꯡꯉꯦꯕꯀꯣ꯫ ꯄ꯭ꯔꯖꯥ ꯃꯌꯥꯝꯅ ꯉꯁꯤ ꯂꯥꯎꯔꯤꯁꯤꯗꯤ ꯒꯣꯔꯃꯦꯟ ꯑꯃ ꯂꯩ ꯍꯥꯏꯕꯒꯤ ꯃꯣꯏꯗ ꯂꯥꯎꯐꯝ ꯊꯣꯛꯄ, ꯃꯤꯌꯥꯝꯒꯤ ꯊꯋꯥꯏ ꯀꯜꯂꯨ, ꯂꯟ ꯊꯨꯝ ꯉꯥꯛꯎ ꯍꯥꯏꯕꯒꯤ ꯂꯥꯎꯕꯅꯦꯕꯀꯣ꯫ ꯑꯗꯨꯒꯤ ꯂꯥꯎꯕ ꯄꯣꯠꯇꯨ ꯁ꯭ꯄꯤꯀꯔ ꯑꯣꯏꯔꯤꯕ ꯃꯤꯑꯣꯏ ꯑꯃꯅ ꯐꯥꯎ ꯁꯨꯃꯥꯏꯅ ꯀꯣꯠ ꯇꯧꯔ ꯐꯣꯡ ꯇꯥꯔꯒꯗꯤ, ꯃꯅꯤꯄꯨꯔꯒꯤ ꯂꯩꯉꯥꯛꯅ ꯃꯅꯤꯄꯨꯔ ꯄ꯭ꯔꯖꯥ ꯃꯌꯥꯝ ꯋꯥꯔꯦ ꯍꯥꯏꯁꯤ ꯈꯪꯕꯤꯌꯨ ꯀꯥꯏꯅ ꯂꯩꯉꯥꯛꯁꯤ ꯀꯔꯝꯕ ꯂꯩꯉꯥꯛꯅꯣ ꯃꯣꯏ ꯂꯥꯎꯔꯤꯁꯦ? ꯑꯅꯗꯔ ꯍꯧꯖꯤꯛꯀꯤ ꯂꯩꯉꯥꯛꯁꯤ ꯅꯠꯇꯕ ꯑꯇꯣꯞꯄ ꯂꯩꯉꯥꯛ ꯑꯃ ꯂꯩꯔꯕ꯭ꯔꯕ? ꯁꯤ ꯀꯣꯏꯁꯟ ꯑꯃ ꯂꯩꯔꯦꯕ ꯑꯩꯈꯣꯏꯗ, ꯇꯥꯃꯣꯀꯣ꯫ ꯑꯗꯨ ꯀꯟꯐ꯭ꯌꯨꯖꯤꯡꯗ, ꯑꯩꯈꯣꯏꯁꯤ ꯀꯟꯐ꯭ꯌꯨꯖꯤꯡꯗ ꯂꯩꯕ, ꯉꯥꯡꯉꯣꯏꯗꯕ ꯃꯤꯅꯤꯁꯇꯔ ꯅꯠꯇ꯭ꯔꯒ ꯂꯩꯕꯥꯛ ꯁꯥꯁꯟ ꯇꯧꯒꯦ, ꯂꯩꯕꯥꯛꯁꯤꯒꯤ ꯂꯩꯔꯤꯕ ꯄ꯭ꯔꯖꯥꯁꯤꯡꯁꯦ ꯊꯋꯥꯏ ꯀꯟꯒꯅꯤ, ꯂꯟ ꯊꯨꯝ ꯉꯥꯛꯀꯅꯤ, ꯀꯟꯒꯅꯤ, ꯃꯅꯤꯄꯨꯔꯒꯤ ꯕꯥꯎꯟꯗꯔꯤ ꯑꯦꯔꯤꯌꯥ, ꯃꯅꯤꯄꯨꯔꯒꯤ ꯏꯃꯥ ꯂꯩꯕꯥꯛꯁꯦ, ꯀꯪꯂꯩꯄꯥꯛꯁꯦ, ꯃꯅꯤꯄꯨꯔꯁꯦ, ꯃꯅꯤꯄꯨꯔꯒꯤ ꯂꯩꯔꯤꯕ ꯉꯁꯥꯏ ꯏꯟꯇꯤꯒ꯭ꯔꯤꯇꯤꯁꯦ ꯑꯩꯈꯣꯏ ꯉꯥꯛꯀꯅꯤ ꯍꯥꯏꯕ ꯑꯗꯨꯒꯨꯝꯕ ꯉꯥꯛꯅꯕꯒꯤꯗꯃꯛꯇ ꯚꯣꯠ ꯀꯥ ꯂꯩꯕ ꯀꯥꯡꯕꯨꯁꯤꯡꯁꯤꯅ ꯉꯁꯤ ꯉꯥꯡꯉꯣꯏꯗꯕ ꯇꯧꯔꯤꯕ ꯃꯌꯥꯝ ꯉꯥꯡꯉꯛꯄꯁꯤꯅ ꯉꯁꯤ ꯑꯥꯔꯃꯤ ꯆꯤꯐ ꯖꯦꯅꯔꯦꯜ VP ꯃꯅꯤꯛꯁꯤꯅ ꯏꯐꯣꯡ ꯐꯣꯡꯅ ꯑꯗꯨꯝ ꯍꯥꯏꯕꯗꯤ ꯇꯧꯕꯁꯤꯗꯤ ꯀꯩꯅꯣ? ꯇꯁꯦꯡꯅ ꯃꯅꯤꯄꯨꯔꯗ, ꯇꯁꯦꯡꯅ ꯂꯩꯕꯥꯛ ꯉꯥꯛꯀꯅꯤ, ꯁꯥꯁꯟ ꯇꯧꯒꯅꯤ, ꯃꯤ ꯀꯌꯥꯒꯤ ꯊꯋꯥꯏ ꯀꯟꯒꯅꯤ, ꯑꯗꯨꯒ ꯃꯤ ꯂꯟ ꯊꯨꯝ ꯉꯥꯛꯀꯅꯤ ꯂꯩꯔꯤꯕ ꯑꯗꯨꯒꯨꯝꯕ ꯒꯚꯔꯟꯃꯦꯟꯠ ꯑꯃ ꯄꯥꯏꯔꯀꯥꯟꯗ, ꯚꯣꯠ ꯀꯥꯔꯀꯥꯟꯗ ꯄ꯭ꯔꯖꯥꯒꯤ ꯊꯕꯛ ꯇꯧꯅꯤ ꯂꯩꯔꯤꯕ ꯀꯥꯡꯕꯨꯁꯤꯡꯁꯤꯅ ꯉꯥꯡꯉꯣꯏꯗꯕ, ꯇꯧꯔꯣꯏꯗꯕ, ꯇꯧꯔꯣꯏꯗꯕ ꯇꯧꯕꯗꯣ ꯃꯌꯥꯝ ꯇꯧꯁꯤꯟꯅꯔꯛ ꯇꯥꯔꯒꯗꯤ, ꯑꯗꯨꯗꯤ ꯃꯣꯏ ꯂꯩꯗꯣꯏ ꯁꯔꯨꯛꯄꯨꯗꯤ ꯑꯗꯨꯝ ꯄ꯭ꯔꯁꯤꯗꯦꯟꯠ ꯑꯗꯨꯝ ꯊꯝꯃꯣꯏ ꯍꯥꯏꯕ ꯇꯥꯕ ꯅꯠꯇ꯭ꯔꯣ, ꯇꯥꯃꯣ, ꯁꯤꯗꯤ? ꯑꯁꯤꯗꯤ ꯑꯩꯈꯣꯏꯅ ꯃꯅꯨꯡꯒꯤ ꯏꯟꯇꯔꯅꯦꯜ ꯑꯦꯖꯦꯟꯗꯥ ꯃꯌꯥꯝ ꯂꯩꯔꯛꯇ꯭ꯔꯒꯁꯨ ꯍꯧꯖꯤꯛ ꯂꯩꯔꯤꯕ ꯐꯤꯕꯝꯁꯤ ꯎꯔꯛꯄ ꯇꯥꯕꯅꯦꯕꯀꯣ꯫ ꯑꯗꯨꯅ ꯍꯧꯖꯤꯛ ꯂꯩꯔꯤꯕ ꯐꯤꯕꯝꯁꯤꯗ ꯃꯃꯥꯡ ꯉꯔꯥꯡ ꯅꯍꯥꯟꯗꯁꯨ ꯃꯤꯅꯤꯁꯇꯔ ꯑꯃꯅ ꯍꯥꯏꯕꯗ ꯉꯁꯥꯏꯒꯤ ꯃꯤꯅꯤꯁꯇꯔ ꯑꯣꯏꯅ ꯑꯣꯅꯔꯦꯕꯜ CMꯗ ꯇꯥꯏꯅꯕꯒꯤ ꯄꯣꯠ ꯑꯃꯁꯨ ꯑꯩꯈꯣꯏꯅ ꯎꯏ, ꯇꯥꯃꯣꯀꯣ꯫ ꯍꯧꯖꯤꯛꯐꯥꯎꯗ CMꯒꯤ ꯆꯧꯀ꯭ꯔꯤ ꯅꯠꯇ꯭ꯔꯒ CMꯒꯤ ꯐꯝ ꯊꯥꯗꯣꯛꯇꯅ ꯂꯩꯔꯤꯁꯤꯁꯨ, ꯁꯤꯁꯨ ꯑꯉꯛꯄ ꯑꯃꯅꯤ ꯀꯥꯏꯅ ꯍꯥꯏꯕꯀꯣ꯫ ꯃꯁꯥꯃꯛꯁꯨ ꯃꯤꯅꯤꯁꯇꯔ ꯑꯣꯏꯅꯤꯀꯣ, ꯇꯥꯃꯣꯀꯣ꯫ ꯑꯗꯩ ꯃꯥꯅ ꯑꯣꯏꯔꯤꯕ ꯃꯤꯅꯤꯁꯇꯔꯗꯨ ꯀꯅꯥꯒꯤ ꯃꯈꯥꯗ ꯑꯣꯏꯕꯅꯣ? ꯀꯔꯝꯕ ꯒꯚꯔꯟꯃꯦꯟꯠ ꯃꯈꯥꯗ ꯑꯣꯏꯕꯅꯣ? ꯒꯠꯁ ꯂꯩꯔꯒꯗꯤ ꯍꯧꯖꯤꯛ ꯂꯩꯔꯤꯕ ꯂꯤꯗꯔꯁꯤ ꯏꯇꯥꯎ, ꯍꯧꯖꯤꯛ ꯂꯩꯔꯤꯕ ꯏꯇꯥꯎ ꯅꯠꯇ꯭ꯔꯒ ꯍꯧꯖꯤꯛ ꯑꯥꯔꯊ ꯑꯃꯅꯤꯀꯣ꯫ ꯍꯧꯖꯤꯛ ꯂꯩꯔꯤꯕ ꯒꯚꯔꯟꯃꯦꯟꯠꯁꯤ ꯄꯥꯝꯗ꯭ꯔꯦ ꯇꯥꯔꯒꯗꯤ ꯑꯩ ꯃꯤꯅꯤꯁꯇꯔ ꯑꯣꯏꯕ ꯇꯣꯛꯆꯔꯦ꯫ ꯑꯩ MLA ꯄꯣꯁ ꯊꯥꯗꯣꯛꯄꯗꯤ ꯉꯝꯗ꯭ꯔꯒꯁꯨ ꯑꯩ ꯃꯤꯅꯤꯁꯇꯔ ꯑꯣꯏꯕ ꯂꯧꯖꯔꯣꯏ, ꯇꯣꯛꯑꯦ꯫ ꯃꯥꯏ ꯃꯈꯥꯗ ꯂꯩꯕ ꯃꯤꯅꯤꯁꯇꯔꯁꯦ ꯑꯩꯈꯣꯏ ꯄꯥꯝꯗ꯭ꯔꯦ ꯍꯥꯏꯕꯒꯤ ꯒꯠꯁ ꯑꯃ ꯂꯩꯐꯝ ꯊꯣꯛꯇ꯭ꯔꯣ, ꯇꯥꯃꯣ? ꯑꯗꯨ ꯑꯣꯟꯁꯤꯜꯂꯒ ꯁꯨꯝ ꯀꯩꯅꯣ ꯑꯣꯟꯁꯤꯜꯂꯒ ꯉꯁꯥꯏꯒꯤ ꯆꯧꯀ꯭ꯔꯤ ꯊꯥꯗꯣꯛꯇꯕꯒꯤ ꯃꯔꯝꯁꯤ ꯀꯩꯅꯣ ꯀꯥꯏꯅ ꯄ꯭ꯔꯖꯥꯒꯤ ꯌꯥꯝ ꯁꯦꯟꯇꯤꯃꯦꯟꯠ ꯈꯪꯕꯒꯤ ꯇꯥꯏꯞꯇ ꯑꯃꯨꯛ ꯉꯥꯡꯈꯠꯅꯔꯤꯅꯤꯀꯣ꯫ ꯑꯗꯨꯅ ꯁꯤꯒꯨꯝꯕ ꯃꯌꯥꯝꯁꯤꯡ ꯉꯥꯡꯉꯣꯏꯗꯕ ꯉꯁꯥꯏꯒꯤ ꯄꯣꯂꯤꯇꯤꯀꯦꯜ ꯂꯤꯗꯔꯁꯤꯡꯁꯤꯅ, ꯑꯗꯩ ꯂꯩꯕꯥꯛꯀꯤ ꯁꯥꯁꯟ ꯇꯧꯔꯤꯕ ꯁꯤꯒꯨꯝꯕ ꯂꯤꯗꯔꯁꯤꯡꯁꯤꯅ ꯀꯣ, ꯃꯤꯌꯥꯝꯒꯤ ꯔꯥꯏꯠ, ꯃꯤꯌꯥꯝꯒꯤ ꯚꯣꯇꯤꯡ ꯔꯥꯏꯠ ꯄꯥꯏꯗꯅ ꯃꯤꯌꯥꯝꯒꯤ ꯁꯦꯕꯥ ꯇꯧꯒꯦ, ꯃꯤꯌꯥꯝ ꯀꯟꯒꯅꯤ, ꯉꯥꯛꯀꯅꯤ ꯆꯠꯂꯤꯕ ꯀꯥꯡꯕꯨꯁꯤꯡꯁꯤꯅ ꯉꯥꯡꯉꯣꯏꯗꯕ ꯃꯌꯥꯝ ꯉꯥꯡꯈꯠꯂꯛꯄꯁꯤꯅ ꯀꯩꯗꯧꯔꯦ? ꯉꯁꯥꯏꯒꯤ ꯑꯥꯔꯃꯤꯒꯤ ꯆꯤꯐ ꯖꯦꯅꯔꯦꯜ VP ꯃꯂꯤꯛꯁꯤꯅ ꯑꯗꯨꯝ ꯁ꯭ꯂꯥꯏꯠꯂꯤ ꯑꯁꯤ ꯃꯅꯨꯡꯒꯤ ꯂꯩꯔꯤꯕ ꯀꯟꯇ꯭ꯔꯣꯚꯔꯁꯤ ꯃꯌꯥꯝ, ꯃꯣꯏꯒꯤ ꯅꯨꯡꯁꯤꯅꯗꯕ, ꯌꯥꯝꯅ ꯌꯨꯅꯤꯇꯤ ꯑꯣꯏꯗꯕ, ꯌꯥꯝꯅ ꯌꯨꯅꯥꯏꯠ ꯑꯣꯏꯗꯕ ꯃꯌꯥꯝꯁꯤꯅ ꯃꯔꯝ ꯑꯣꯏꯔꯀꯥꯟꯗ ꯊꯣꯛꯏꯕ ꯏꯁꯨꯁꯦ, ꯍꯥꯏꯗꯤ ꯁꯤꯒꯤ ꯃꯇꯥꯡꯗ ꯌꯥꯝꯅ ꯀ꯭ꯔꯨꯁꯤꯌꯦꯜ ꯑꯣꯏꯅ ꯂꯧꯃꯤꯟꯅꯕ ꯌꯥꯕ ꯗꯤꯁꯤꯖꯟ ꯑꯃ ꯂꯧꯕ ꯉꯝꯗꯕꯒꯤ ꯏꯐꯣꯡ ꯐꯣꯡꯕ ꯀꯣ, ꯍꯧꯖꯤꯛ ꯖꯤꯔꯤꯗ ꯊꯣꯛꯏꯕ ꯁꯤꯚꯤꯂꯤꯌꯟ ꯇꯔꯨꯛ ꯍꯥꯏꯇꯥꯔꯦꯀꯣ, ꯃꯣꯏ ꯑꯅꯤ ꯐꯣꯡꯅ ꯃꯩ ꯊꯥꯔ ꯍꯥꯠꯈꯤꯕꯗꯨꯒ ꯅꯤꯄꯥꯟ, ꯑꯗꯨꯒ ꯀꯩꯅꯣꯗ ꯑꯩꯈꯣꯏꯒꯤ ꯄ꯭ꯔꯣꯇꯦꯁ ꯇꯧꯕꯗ ꯌꯥꯎꯕ ꯑꯗꯨꯒꯨꯝꯕ ꯅꯤꯄꯥ ꯃꯆꯥ ꯑꯃ ꯐꯣꯡꯅ, ꯀꯩꯅꯣꯗ ꯗꯦ ꯂꯥꯏꯠꯇ ꯉꯁꯥꯏꯒꯤ ꯅꯣꯡꯃꯩ ꯀꯥꯞꯁꯤꯜꯂ ꯍꯥꯠꯂꯤꯕ ꯑꯗꯨꯒꯨꯝꯕ ꯅꯤꯄꯥ ꯃꯆꯥ ꯑꯗꯨꯒꯤ ꯁꯤꯒꯨꯝꯕ ꯃꯦꯟꯃꯥꯟ ꯇꯥꯗꯕ ꯃꯌꯥꯝꯁꯤ ꯇꯧꯔꯛꯄ ꯃꯇꯝꯗ ꯉꯁꯥꯏꯒꯤ ꯂꯩꯔꯤꯕ ꯐꯤꯕꯝꯁꯤꯗ ꯉꯁꯥꯏꯒꯤ ꯂꯩꯔꯤꯕ ꯖꯤꯔꯤꯒꯤ MLAꯗꯨꯅꯒ, "ꯑꯁ, ꯑꯩꯉꯣꯟꯗ ꯄꯋꯥꯔ ꯑꯝꯇ ꯁꯤꯟꯅꯗꯦ, ꯑꯩꯅ ꯂꯥꯛꯏꯁꯤꯁꯨ ꯑꯩ ꯏꯁꯥꯅ ꯗꯦꯜꯂꯤ ꯆꯦꯜꯂꯛꯏꯅꯤ, ꯑꯩꯉꯣꯟꯗ ꯁꯔꯀꯥꯔꯅ ꯊꯕꯛ ꯑꯃ ꯁꯤꯟꯅꯗꯦ, ꯄꯋꯥꯔ ꯁꯤꯟꯅꯗꯦ"ꯒ ꯍꯥꯏꯀꯣ꯫ ꯑꯗꯨꯒꯨꯝꯕ MLA ꯃꯌꯥꯝꯁꯤꯅ ꯑꯩꯈꯣꯏ ꯃꯅꯤꯄꯨꯔ ꯄ꯭ꯔꯖꯥꯁꯤ ꯀꯟꯒꯗ꯭ꯔꯥ ꯑꯣꯔ ꯀꯜꯂꯣꯏꯗ꯭ꯔꯥ ꯍꯥꯏꯕꯒꯤ ꯇꯥꯃꯣ ꯑꯩꯈꯣꯏꯗ ꯀꯟꯐ꯭ꯌꯨꯖꯟ ꯂꯥꯛꯑꯦꯕ ꯇꯥꯃꯣ꯫ ꯑꯗꯨ ꯑꯣꯏꯇꯥꯔꯒꯗꯤ ꯑꯗꯨꯝ ꯍꯥꯏꯕ ꯇꯥꯕꯅꯤ ꯀꯩꯅꯣ ꯏꯆꯟ ꯀꯣ꯫ ꯑꯗꯨꯅ ꯁꯤꯒꯨꯝꯕ ꯃꯌꯥꯝꯁꯦ ꯂꯩ, ꯂꯣꯏꯅꯃꯛꯀꯤ ꯋꯥ ꯅꯠꯇꯦ꯫ ꯉꯥꯡꯊꯣꯔꯛꯏꯕ, ꯇꯧꯔꯛꯏꯕ ꯉꯁꯤ ꯄ꯭ꯔꯦꯁ ꯑꯃꯗꯤ ꯏꯂꯦꯛꯇ꯭ꯔꯣꯅꯤꯛ ꯃꯦꯗꯤꯌꯥꯒꯤ ꯃꯃꯥꯡꯗ ꯊꯣꯛꯂꯛꯄ ꯉꯥꯡꯉꯛꯏ ꯃꯌꯥꯝꯁꯤ ꯁꯣꯏꯗꯅ ꯍꯩꯅꯖꯕꯅꯤꯀꯣ꯫ ꯑꯩꯈꯣꯏ ꯀꯅꯥꯒꯨꯝꯕ ꯃꯤ ꯑꯃꯇ ꯑꯩꯈꯣꯏ ꯑꯗꯨꯒꯨꯝꯕ ꯕꯥꯏꯁ ꯂꯩꯅ ꯑꯩꯈꯣꯏ ꯉꯥꯡꯖꯕ ꯅꯠꯇꯦ꯫ ꯇꯧꯕꯇꯕꯨ ꯃꯤꯌꯥꯝꯒꯤ ꯊꯋꯥꯏ ꯀꯟꯒꯅꯤ, ꯂꯟ ꯊꯨꯝ ꯉꯥꯛꯀꯅꯤ, ꯂꯩꯕꯥꯛ ꯉꯥꯛꯀꯅꯤ ꯊꯣꯛꯈ꯭ꯔꯤꯕ ꯑꯗꯨꯒꯨꯝꯕ ꯂꯤꯗꯔꯁꯤꯡꯗꯨꯅ ꯁꯨꯃꯥꯏꯅ ꯉꯥꯡꯉꯛꯄꯁꯤꯗꯤ ꯑꯩꯈꯣꯏ ꯍꯧꯖꯤꯛ ꯂꯩꯔꯤꯕ ꯉꯁꯥꯏꯒꯤ ꯁꯅꯥ ꯂꯩꯕꯥꯛ ꯄ꯭ꯔꯦꯁꯀ ꯀꯣꯠ ꯇꯧꯔ ꯐꯣꯡꯉꯛꯏꯕ ꯉꯁꯥꯏꯒꯤ ꯃꯤꯌꯥꯝ ꯋꯥꯔꯦ ꯍꯥꯏꯕ ꯂꯩꯉꯥꯛꯅ ꯈꯪꯕ ꯆꯨꯝꯃꯤꯒ ꯍꯥꯏꯕ ꯋꯥꯍꯩꯁꯦ, ꯑꯩꯈꯣꯏꯁꯨ ꯀꯟꯐ꯭ꯌꯨꯖꯟ ꯑꯃ ꯂꯥꯛꯑꯦꯕ ꯇꯥꯃꯣꯀꯣ꯫ ꯍꯥꯏꯗꯤ ꯑꯩꯈꯣꯏꯅ ꯉꯥꯡꯖꯔꯤꯕ ꯊꯋꯥꯏ ꯀꯜꯂꯨ, ꯂꯩꯕꯥꯛ ꯀꯜꯂꯨꯅ ꯉꯥꯡꯉꯤꯕ ꯑꯗꯨꯒꯨꯝꯕ ꯗꯥꯏꯇ ꯂꯩꯕ ꯃꯤꯅꯦꯅ ꯉꯥꯡꯉꯤꯕ ꯃꯤꯁꯤꯡꯗꯨꯅ ꯑꯃꯨꯛꯁꯨ ꯑꯃꯨꯛ ꯑꯣꯟꯁꯤꯜꯂꯒ ꯑꯃꯨꯛ ꯑꯩꯈꯣꯏꯗ ꯑꯅꯗꯔ ꯂꯩꯉꯥꯛ ꯑꯃ ꯂꯩꯕꯒꯤ ꯇꯥꯏꯞꯇꯀꯣ, ꯉꯁꯥꯏꯒꯤ ꯑꯃꯨꯛ ꯉꯥꯡꯈꯠꯂꯛꯄꯁꯤ ꯇꯥꯃꯣ ꯑꯩꯈꯣꯏꯁꯨ ꯀꯟꯐ꯭ꯌꯨꯖꯟ ꯂꯩꯔꯛꯑꯦꯕꯀꯣ꯫ ꯑꯗꯨ ꯑꯣꯏꯇꯥꯔꯗꯤ ꯉꯁꯥꯏ ꯑꯦꯔꯤꯌꯥꯁꯤꯗ ꯑꯗꯨꯝ ꯉꯁꯥꯏꯒꯤ ꯂꯩꯔꯤꯕ ꯑꯥꯔꯃꯤ ꯆꯤꯐ ꯖꯦꯅꯔꯦꯜ VP ꯃꯂꯤꯛꯅ ꯉꯥꯡꯉꯛꯏ ꯋꯥꯁꯦ ꯌꯥꯝ ꯃꯅꯨꯡꯒꯤ ꯀꯩꯁꯨ ꯍꯦꯟꯅ ꯏꯟꯇꯔꯅꯦꯜ ꯑꯗꯨꯒꯤ ꯀꯩꯁꯨ ꯎꯔꯝꯃꯣꯏ ꯀꯣ꯫ ꯌꯥꯝꯅ ꯁ꯭ꯂꯥꯏꯠꯂꯤ ꯂꯩꯔꯤꯕ ꯃꯅꯤꯄꯨꯔꯒꯤ ꯁꯤꯅꯔꯤꯑꯣꯁꯤꯗ ꯂꯩꯉꯥꯛ ꯑꯃ ꯂꯩꯔꯒ ꯃꯣꯏꯅ ꯇꯧꯔꯤꯁꯤ ꯀꯩꯅꯣ ꯀꯣ? ꯃꯣꯏꯅ ꯄ꯭ꯔꯖꯥ ꯀꯟꯒꯗ꯭ꯔꯥ, ꯄ꯭ꯔꯖꯥ ꯉꯥꯛꯀꯗ꯭ꯔꯥ ꯃꯣꯏꯅ ꯇꯧꯔꯤꯁꯤ ꯀꯩꯅꯣ? ꯑꯗꯨ ꯇꯥꯔꯒꯗꯤ ꯁꯤ ꯂꯩꯔꯤꯕ ꯁꯨꯝ ꯍꯥꯏꯔꯝ ꯆꯔꯥꯡꯅꯔꯒ ꯁꯨꯝ ꯑꯩꯈꯣꯏꯒꯤ ꯅꯨꯡꯁꯤꯅꯔꯣꯏꯗꯕ, ꯄꯣꯂꯤꯇꯤꯀꯦꯜꯂꯤ ꯍꯨꯟꯅꯕꯤ ꯉꯥꯡꯅꯕꯤ, ꯔꯥꯖꯅꯤꯇꯤ ꯈꯨꯗꯣꯡꯆꯥꯕ ꯂꯧꯔꯀꯥꯟꯗ ꯃꯤꯁꯦ ꯁꯨꯝ ꯊꯋꯥꯏ ꯃꯥꯡꯗꯣꯏ ꯑꯣꯏꯇꯥꯔꯒꯗꯤ ꯃꯁꯤꯗꯤ ꯄ꯭ꯔꯦꯁꯤꯗꯦꯟꯠ ꯔꯨꯜ ꯊꯝꯕꯅꯕꯨ ꯍꯦꯟꯅ ꯐꯔꯛꯄ ꯌꯥꯕ ꯐꯤꯕꯝ ꯂꯩꯔꯅꯤ ꯍꯥꯏꯕꯒꯤ ꯃꯥꯒꯤ ꯑꯣꯄꯤꯅꯤꯌꯟ ꯑꯗꯨꯝ ꯁꯤꯛꯇꯧ ꯑꯣꯏꯔꯝꯕꯁꯨ ꯌꯥꯏ ꯇꯥꯃꯣꯀꯣ꯫ ꯑꯗꯨꯅ ꯑꯗꯨ ꯁꯤꯒꯤ ꯄꯣꯠꯇ ꯂꯥꯛꯄꯅꯤ꯫ ꯁꯤꯗꯤ ꯑꯩꯈꯣꯏ ꯑꯥꯔꯃꯤ ꯆꯤꯐ ꯖꯦꯅꯔꯦꯜꯁꯤꯅ ꯍꯥꯏꯗ꯭ꯔꯒ ꯐꯥꯎꯕꯗ ꯑꯇꯣꯞꯄ ꯑꯩꯈꯣꯏꯒꯤ ꯑꯗꯨꯝ ꯁꯤꯚꯤꯂꯤꯌꯟ ꯃꯌꯥꯝ ꯑꯃꯁꯨ ꯑꯗꯨꯝ ꯍꯥꯏꯅ ꯄꯣꯠ ꯑꯃꯅꯤ꯫ ꯑꯗꯣ ꯃꯁꯤ ꯀꯔꯤꯗꯒꯤꯅꯣ ꯍꯥꯏꯇꯥꯔꯒꯗꯤ ꯔꯨꯂꯤꯡ ꯄꯥꯔꯇꯤ ꯅꯠꯇ꯭ꯔꯒ ꯑꯣꯄꯣꯖꯤꯁꯟ ꯄꯥꯔꯇꯤ ꯃꯅꯤꯄꯨꯔꯗ ꯁꯥꯁꯟ ꯇꯧꯔꯤꯕ ꯑꯗꯨꯒꯨꯝꯕ ꯄꯣꯂꯤꯇꯤꯀꯦꯜ ꯂꯤꯗꯔꯁꯤꯡꯁꯤꯅ ꯃꯕꯨꯛꯆꯦꯜ ꯃꯥꯟꯅꯔꯛꯇꯕ ꯈꯣꯏꯔꯛꯄ ꯀꯣ, ꯂꯩꯕꯥꯛꯀꯤ ꯑꯣꯏꯕ ꯁ꯭ꯇꯦꯟ ꯇꯧꯕ ꯃꯇꯝꯗ ꯌꯥꯝꯅ ꯑꯩꯈꯣꯏꯒꯤ ꯖꯒ꯭ꯔꯤꯛ ꯖꯒ꯭ꯔꯥ ꯂꯥꯛꯄꯗꯨꯅ ꯃꯔꯝ ꯑꯣꯏꯔꯀꯥꯟꯗ ꯊꯝꯕ ꯑꯣꯏꯔꯝꯒꯅꯤꯅ ꯇꯧꯕ ꯁꯨꯃꯥꯏꯅ ꯊꯝꯖꯒꯦ ꯑꯍꯥꯟꯕ ꯔꯥꯎꯟ꯫